ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯔꯤ꯫ ꯉꯁꯤꯁꯨ ꯍꯥꯟꯅꯒꯨꯝ ꯌꯥꯝꯅ ꯅꯨꯡꯉꯥꯏꯔꯕ ꯐꯨꯡꯒꯥ ꯋꯥꯔꯤ ꯑꯃ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯕꯁꯟꯇꯤ꯫ ꯃꯇꯝ ꯑꯃꯗ ꯀꯕꯣꯛꯂꯩ ꯀꯧꯕꯤ ꯃꯧ ꯅꯍꯥ ꯑꯃ ꯂꯩꯔꯝꯃꯤ꯫ ꯀꯕꯣꯛꯂꯩ ꯃꯁꯛ ꯃꯇꯧꯁꯨ ꯑꯗꯨꯃꯛ ꯆꯪꯈꯣꯜꯂꯤ꯫ ꯃꯤꯅ ꯍꯦꯛ ꯌꯦꯡꯈꯤꯕꯗ ꯅꯨꯡꯁꯤꯕ ꯄꯣꯛꯄ ꯃꯥꯏꯊꯣꯡꯅꯤ꯫ ꯀꯕꯣꯛꯂꯩ ꯂꯩꯁꯥꯔꯤꯉꯩꯗꯒꯤ ꯍꯧꯅ ꯃꯌꯥꯝꯒꯤ ꯊꯕꯛ ꯊꯧꯔꯝꯗ ꯃꯍꯥꯛꯅ ꯃꯥꯡꯖꯤꯜ ꯊꯥꯗꯨꯅ ꯍꯦꯛꯇ ꯄꯥꯡꯊꯣꯛꯂꯝꯃꯤ꯫ ꯀꯕꯣꯛꯂꯩ ꯂꯥꯏꯔꯤꯛ ꯂꯥꯏꯁꯨꯁꯨ ꯃꯉꯥꯜꯁꯨ ꯅꯤꯡꯊꯤꯖꯅ ꯈꯪ ꯍꯩꯕꯤ ꯅꯨꯄꯤ ꯑꯃꯅꯤ꯫ ꯑꯗꯨꯅ ꯃꯥꯒꯤ ꯃꯃꯤꯡ ꯑꯁꯤ ꯃꯌꯥꯝꯅꯁꯨ ꯃꯕꯦꯝꯃ ꯍꯥꯏꯅꯁꯨ ꯀꯧꯅꯔꯝꯃꯤ꯫ ꯉꯁꯤꯗꯤ ꯃꯍꯥꯛ ꯌꯨꯝꯅꯥ ꯁꯥꯒꯩ ꯑꯣꯜꯂꯛꯂꯦ꯫ ꯀꯕꯣꯛꯂꯩ ꯃꯌꯨꯝ ꯄꯥꯜꯂꯕ ꯐꯥꯎꯕꯗ ꯃꯥꯅ ꯂꯩꯔꯤꯕ ꯂꯩꯀꯥꯏꯗꯒꯤ ꯍꯦꯟꯗꯣꯛꯇꯅ ꯈꯨꯜꯒꯤ ꯑꯣꯏꯕ ꯊꯕꯛ ꯊꯧꯔꯝ ꯀꯌꯥ ꯃꯥꯡꯖꯤꯟ ꯊꯥꯗꯨꯅ ꯑꯐꯕ ꯑꯣꯏꯔꯣ ꯐꯠꯇꯕꯕꯨ ꯑꯣꯏꯔꯣ ꯋꯥꯔꯛ ꯋꯥꯇꯦꯝ ꯇꯧꯕ ꯃꯇꯝꯗ ꯑꯗꯨꯃꯛ ꯌꯥꯎꯔꯝꯃꯤ꯫ ꯀꯕꯣꯛꯂꯩꯒꯤ ꯆꯤꯡ ꯂꯦꯝꯂꯕ ꯋꯥꯉꯥꯡ ꯁꯉꯥꯡ ꯑꯃꯗꯤ ꯃꯤꯄꯨꯝ ꯈꯨꯗꯤꯡꯃꯛꯄꯨ ꯅꯨꯡꯁꯤꯍꯟꯕ ꯅꯣꯛꯃꯤ ꯅꯣꯛꯃꯤ ꯇꯧꯔꯕ ꯃꯥꯏꯊꯣꯡ, ꯄꯥꯜꯂꯤꯕ ꯆꯤꯝꯕꯥꯜꯗꯨꯗꯒꯤ ꯉꯥꯡꯊꯣꯔꯛꯂꯤꯕ ꯋꯥꯉꯥꯡꯗ ꯃꯤꯄꯨꯝ ꯈꯨꯗꯤꯡꯃꯛ ꯂꯣꯏꯅ ꯄꯪꯊꯩ ꯍꯥꯏꯕꯗꯨꯃꯛ ꯑꯣꯏꯔꯝꯂꯤ꯫ ꯑꯗꯨꯕꯨ ꯀꯕꯣꯛꯂꯩꯁꯤ ꯃꯥꯅ ꯂꯩꯔꯤꯕ ꯏꯃꯨꯡꯗꯨꯒ ꯃꯥꯅ ꯇꯧꯔꯤꯕ ꯊꯕꯛ ꯑꯗꯨꯒ ꯌꯥꯝꯅ ꯇꯥꯏꯑꯣꯟꯅꯔꯝꯃꯤ꯫ ꯀꯕꯣꯛꯂꯩꯒꯤ ꯃꯅꯦꯝꯅ ꯄꯥꯝꯕꯗꯤ ꯌꯨꯝꯒꯤ ꯃꯧꯅ ꯏꯃꯨꯡꯗꯒꯤ ꯀꯌꯥ ꯆꯠꯊꯣꯛꯇꯅ ꯌꯨꯝ ꯀꯣꯏꯔꯒ ꯂꯩꯕꯗꯨ ꯄꯥꯝꯖꯕꯅꯤ꯫ ꯑꯗꯨꯕꯨ ꯀꯕꯣꯛꯂꯩꯗꯤ ꯃꯥꯒꯤ ꯃꯁꯥꯒꯤ ꯁꯤꯟꯐꯝ ꯑꯗꯨꯅ ꯌꯥꯗꯕꯒꯤ ꯃꯍꯥꯛꯁꯤ ꯈꯨꯡꯒꯪꯒꯤ ꯂꯩꯀꯥꯏꯒꯤ ꯃꯌꯥꯝꯒꯤ ꯃꯕꯦꯝꯃ ꯍꯥꯏꯕꯗꯨ ꯑꯣꯏꯔꯤ꯫ ꯍꯥꯏꯕꯗꯤ ꯃꯌꯨꯝꯗ ꯉꯥꯏꯍꯥꯛꯇ ꯂꯩꯕ ꯁꯪꯗ꯭ꯔꯤ꯫ ꯑꯗꯨꯗꯁꯨ ꯅꯠꯇꯅ ꯃꯈꯣꯏꯒꯤ ꯆꯥꯎꯈꯠꯇ꯭ꯔꯤꯕ ꯈꯨꯡꯒꯪ ꯂꯩꯀꯥꯏ ꯑꯁꯤ ꯀꯔꯝꯅ ꯆꯥꯎꯈꯠꯄ ꯄꯨꯔꯛꯀꯅꯤ ꯍꯥꯏꯕꯒꯤ ꯃꯇꯥꯡꯗ ꯃꯍꯥꯛ ꯋꯥꯈꯜꯁꯨ ꯌꯥꯝꯅ ꯈꯜꯂꯝꯃꯤ꯫ ꯑꯗꯨꯅ ꯏꯟꯈꯠꯂꯛꯏꯕ ꯄꯥꯈꯪ ꯂꯩꯁꯥꯕꯤ ꯀꯌꯥꯁꯨ ꯃꯌꯨꯝꯗ ꯈꯛ ꯉꯥꯏꯔꯒ ꯂꯩꯒꯗꯕꯒꯤ ꯁꯔꯨꯛ ꯑꯐꯕ ꯂꯝꯕꯤꯗ ꯂꯝꯖꯤꯡꯅꯅꯕ ꯍꯣꯠꯅꯔꯝꯃꯤ꯫ ꯃꯥꯅ ꯂꯥꯏꯔꯤꯛ ꯂꯥꯏꯁꯨꯒꯤ ꯃꯉꯥꯜ ꯐꯪꯂꯨꯕꯅ ꯃꯔꯝ ꯑꯣꯏꯔꯒ ꯌꯥꯝ ꯀꯟꯅ ꯆꯦꯟ ꯆꯣꯡꯗꯨꯅ ꯑꯆꯧꯕ ꯃꯆꯤꯟ ꯇꯣꯡꯕ ꯐꯝꯅꯥꯏꯕ ꯀꯌꯥꯗ ꯍꯥꯏꯖꯗꯨꯅ ꯃꯍꯥꯛꯀꯤ ꯈꯨꯡꯒꯪ ꯑꯗꯨꯗ ꯁꯦꯟꯐꯝ ꯈꯔ ꯊꯥꯗꯍꯜꯂꯛꯇꯨꯅ ꯇꯞꯅ ꯇꯞꯅ ꯑꯃꯨꯛ ꯁꯤꯜꯂꯛꯀꯗꯕꯅꯤ꯫ ꯈꯨꯗꯣꯡꯆꯥꯕ ꯑꯗꯨ ꯂꯧꯔꯝꯃꯤ꯫ ꯃꯗꯨ ꯐꯪꯗ꯭ꯔꯤꯉꯩꯒꯤ ꯆꯩꯔꯛ ꯑꯗꯨꯗꯅ ꯃꯍꯥꯛꯅ ꯃꯉꯣꯟꯗꯒꯤ ꯁꯦꯜ ꯄꯨꯊꯣꯛꯇꯨꯅ ꯊꯥꯗꯕ ꯍꯧꯔꯛꯈꯤꯕꯅꯤ꯫ ꯑꯁꯨꯝꯅ ꯁꯨꯝ ꯀꯕꯣꯛꯂꯩꯅ ꯋꯥꯈꯜ ꯑꯗꯣ ꯑꯃꯔꯣꯝꯗ ꯆꯠꯈꯤꯗꯨꯅ ꯌꯨꯝꯒꯤ ꯊꯕꯛꯇꯗꯤ ꯈꯔ ꯑꯗꯨꯝ ꯌꯦꯡꯁꯤꯟꯕ ꯋꯥꯠꯂꯝꯃꯤ꯫ ꯃꯇꯝ ꯑꯗꯨꯗ ꯀꯕꯣꯛꯂꯩꯒꯤ ꯃꯅꯦꯝ ꯕꯤꯅꯥꯗꯤ ꯁꯥꯎꯕꯅ ꯃꯅꯥ ꯄꯥꯏꯕ ꯌꯥꯗ꯭ꯔꯤ꯫ ꯃꯃꯧ ꯅꯨꯄꯤꯅ ꯇꯧꯔꯤꯕ ꯊꯕꯛ ꯑꯗꯨ ꯐꯩ ꯍꯥꯏꯕꯒꯤ ꯃꯍꯨꯠꯇ ꯀꯥꯟꯅꯗ꯭ꯔꯕ ꯋꯥꯔꯦꯝ ꯊꯧꯔꯦꯝꯒꯨꯝꯅ ꯈꯜꯂꯝꯃꯤ꯫ ꯅꯣꯡꯃꯒꯤ ꯅꯨꯃꯤꯠ ꯑꯃꯗ ꯀꯕꯣꯛꯂꯩ ꯑꯌꯨꯛ ꯉꯟꯇꯥ ꯍꯧꯒꯠꯇꯨꯅ ꯏꯃꯨꯡꯒꯤ ꯊꯕꯛ ꯃꯌꯥꯝ ꯑꯗꯨ ꯇꯧꯔꯕ ꯃꯇꯨꯡꯗ ꯃꯍꯥꯛ ꯆꯥꯛ ꯊꯣꯡꯂꯝꯃꯤ꯫ ꯆꯥꯛ ꯑꯗꯨ ꯊꯣꯡꯕ ꯂꯣꯏꯗ꯭ꯔꯤꯉꯩ ꯂꯩꯀꯥꯏ ꯑꯗꯨꯗ ꯂꯩꯕ ꯌꯨꯝ ꯑꯃꯒꯤ ꯃꯅꯨꯡꯗ ꯊꯣꯛꯄ ꯊꯧꯗꯣꯛ ꯑꯃꯒꯤ ꯃꯇꯥꯡꯗ ꯀꯕꯣꯛꯂꯩꯕꯨ ꯂꯥꯛꯇꯕ ꯌꯥꯔꯣꯏ ꯍꯥꯏꯅ ꯍꯥꯏꯔꯛꯂꯤ꯫ ꯍꯥꯏꯔꯤꯕ ꯄꯥꯎ ꯑꯗꯨ ꯑꯇꯩ ꯅꯠꯇꯦ, ꯂꯩꯀꯥꯏꯗꯨꯗꯒꯤ ꯅꯨꯄꯤ ꯑꯃ ꯑꯇꯣꯞꯄ ꯈꯨꯜꯗ ꯃꯌꯨꯝ ꯄꯥꯜꯂꯨꯔꯒ ꯃꯅꯦꯝꯄꯣꯛꯅ ꯇꯥꯟꯊꯣꯔꯛꯏ ꯍꯥꯏꯗꯨꯅ ꯍꯜꯂꯛꯇꯨꯅ ꯂꯩꯔꯛꯄꯗꯒꯤ ꯉꯁꯤ ꯍꯥꯏꯔꯤꯕ ꯅꯨꯃꯤꯠ ꯑꯁꯤꯗ ꯅꯨꯄꯥ ꯃꯌꯨꯝꯒꯤ ꯃꯤꯒ ꯅꯨꯄꯤ ꯃꯌꯨꯝꯒꯤ ꯃꯤꯒ ꯄꯨꯂꯞ ꯄꯨꯟꯗꯨꯅ ꯎꯅꯗꯨꯅ ꯋꯥꯔꯤ ꯁꯥꯟꯅꯕꯒꯤ ꯑꯔꯣꯏꯕ ꯅꯨꯃꯤꯠꯅꯤ꯫ ꯑꯗꯨꯅ ꯅꯨꯄꯥ ꯃꯌꯨꯝꯒꯤ ꯃꯤ ꯂꯥꯛꯑꯦ ꯍꯥꯏꯗꯨꯅ ꯍꯥꯏꯔꯛꯈꯤꯕꯅꯤ꯫ ꯄꯥꯎ ꯑꯗꯨ ꯍꯦꯛ ꯇꯥꯕꯗ ꯀꯕꯣꯛꯂꯩ ꯃꯅꯦꯝꯗ ꯇꯞꯅ ꯍꯥꯏꯔꯤ, "ꯏꯃꯥ, ꯑꯩ ꯆꯥꯛꯁꯤ ꯂꯣꯏꯁꯤꯟꯕ ꯅꯪꯉꯝꯃꯣꯏꯗꯧꯔꯤ꯫ ꯏꯃꯥꯅ ꯈꯔ ꯑꯃꯨꯛꯇ ꯂꯣꯏꯁꯤꯟꯕꯤꯍꯧꯔꯣ꯫" ꯕꯤꯅꯥ ꯑꯗꯨ ꯁꯥꯎꯔꯞ ꯇꯧꯅ ꯈꯨꯝꯂꯛꯏ, "ꯏꯃꯨꯡꯒꯤ ꯊꯕꯛꯇꯗꯤꯅꯦ, ꯃꯤꯌꯥꯝꯒꯤ ꯊꯕꯛꯅ ꯍꯦꯟꯅ ꯂꯨꯔꯕ ꯅꯠꯇ꯭ꯔꯣ? ꯏꯕꯦꯝꯃ, ꯅꯪꯁꯤ ꯅꯨꯄꯤꯅꯤꯅꯦ, ꯑꯗꯨꯁꯨ ꯌꯨꯝꯅꯥꯛ ꯁꯥꯒꯩ ꯑꯣꯟꯗꯨꯅ ꯃꯧ ꯑꯣꯏꯔꯕ꯫ ꯃꯤꯉꯣꯟꯗꯗꯤ ꯇꯥꯛꯄ ꯉꯥꯡꯕꯗ ꯍꯩꯔꯤꯕ꯫ ꯅꯁꯥꯅ ꯇꯧꯊꯣꯔꯛꯄ ꯊꯕꯛꯇꯅꯅꯦ, ꯊꯨꯠ ꯂꯥꯎꯏꯅꯦ꯫" ꯀꯕꯣꯛꯂꯩ ꯇꯞꯅ, "ꯏꯃꯥ, ꯑꯩ ꯌꯥꯗꯗꯧꯕꯅꯤ꯫ ꯑꯁꯣꯝꯒꯤ ꯅꯨꯄꯥ ꯃꯌꯨꯝꯒꯤ ꯃꯤ ꯂꯥꯛꯑꯦ ꯍꯥꯏꯔꯤ, ꯑꯗꯨꯅꯅꯤ꯫ ꯑꯩꯗꯤ ꯃꯗꯨꯒꯤ ꯊꯕꯛꯇꯣ ꯌꯥꯎꯖꯔꯔꯣꯏ ꯍꯥꯏꯕꯅꯤ꯫ ꯑꯗꯨꯕꯨ ꯃꯤꯅ ꯅꯨꯡꯁꯤꯕꯤꯕꯒꯤꯔꯥ ꯈꯪꯗꯦ, ꯅꯃꯧ ꯉꯥꯡꯕ ꯋꯥꯁꯦ ꯃꯤꯅ ꯇꯥꯕꯤꯌꯦ, ꯏꯃꯥ꯫" ꯕꯤꯅꯥ, "ꯃꯤꯅ ꯇꯥꯅꯤꯡꯂꯕꯁꯨ ꯑꯩꯗꯤꯅꯦ ꯁꯨꯡꯇꯥ ꯍꯦꯛ ꯇꯥꯖꯅꯤꯡꯗꯦ꯫ ꯅꯪꯅꯦ ꯈꯔꯗꯤ ꯍꯦꯟꯃꯜꯂꯕꯅꯤ꯫ ꯃꯤꯒꯤ ꯌꯨꯝ ꯀꯥꯏꯗꯅꯕ ꯍꯣꯠꯅꯕꯗꯅꯦ ꯅꯪꯒꯤ ꯌꯨꯝ ꯀꯥꯏꯔꯛꯑꯅꯤ ꯍꯥꯏꯕꯁꯦ ꯅꯪ ꯀꯥꯎꯒꯅꯨ꯫ ꯅꯣꯡ ꯐꯥꯗꯣꯛꯅꯤ ꯍꯥꯏꯌꯨ, ꯑꯗꯨꯗꯤ ꯅꯠꯇꯦ꯫ ꯅꯨꯡꯇꯤ ꯅꯨꯃꯤꯠ ꯈꯨꯗꯤꯡꯒꯤ ꯑꯗꯨꯅꯤ ꯑꯗꯥꯅꯤꯅ ꯍꯥꯏꯗꯅꯦ ꯌꯨꯝꯒꯤ ꯃꯈꯥꯗ ꯉꯥꯏꯍꯥꯛꯇ ꯂꯩꯇꯦ꯫ ꯃꯁꯤꯕꯨ ꯌꯨꯝ ꯑꯃꯒꯤ ꯃꯧ ꯑꯃꯒꯤ ꯂꯤꯆꯠꯂꯣ? ꯑꯩꯅ ꯋꯥꯁꯦ ꯉꯥꯡꯉꯣꯏ ꯍꯥꯏꯗꯅ ꯁꯨꯝ ꯉꯥꯡꯗꯕꯁꯤꯗꯅꯦ ꯌꯥꯝꯅ ꯍꯦꯟꯖꯤꯜꯂꯛꯀꯅꯨꯀꯣ꯫" ꯀꯕꯣꯛꯂꯩ, "ꯏꯃꯥ, ꯑꯩ ꯆꯠꯆꯔꯨꯈꯤꯒꯦ꯫ ꯍꯣꯔꯦꯟ ꯍꯜꯂꯒ ꯋꯥꯔꯤ ꯐꯖꯅ ꯁꯥꯟꯅꯔꯁꯤ꯫ ꯑꯗꯨꯒ ꯏꯃꯥꯅ ꯆꯩꯅꯤꯡꯕ ꯉꯥꯡꯅꯤꯡꯕꯗꯣ ꯅꯥꯅꯤꯡꯇꯝꯅ ꯆꯩꯕꯤꯌꯨ꯫ ꯅꯃꯧ ꯀꯩꯁꯨ ꯁꯥꯎꯖꯔꯣꯏ꯫ ꯑꯩꯁꯦ ꯏꯃꯥꯒꯤ ꯅꯃꯧꯅꯤ꯫ ꯏꯃꯥꯅ ꯆꯩꯗꯅ ꯀꯅꯥꯅ ꯆꯩꯒꯅꯤ?" ꯕꯤꯅꯥ ꯐꯅ ꯁꯥꯎꯅꯤꯡꯂꯕꯁꯨ ꯃꯃꯧ ꯅꯨꯄꯤꯅ ꯑꯗꯨꯝꯅ ꯁꯨꯝ ꯇꯞꯊꯔꯕꯅꯤꯅ ꯇꯨꯃꯤꯟꯅ ꯑꯗꯨꯃꯛ ꯂꯩꯍꯧꯏ꯫ ꯑꯗꯨꯒ ꯀꯕꯣꯛꯂꯩꯁꯨ ꯋꯥꯗꯨ ꯍꯥꯏꯔꯝꯂꯒ ꯃꯥꯒꯤ ꯃꯐꯤ ꯃꯔꯣꯜ ꯍꯣꯡꯕ ꯆꯪꯈꯤꯔꯝꯃꯤ꯫ ꯀꯕꯣꯛꯂꯩꯒꯤ ꯃꯄꯨꯔꯣꯏꯕ ꯄꯨꯟꯁꯤꯕꯁꯨ ꯀꯕꯣꯛꯂꯩꯅ ꯇꯧꯔꯤꯕ ꯊꯕꯛ ꯑꯗꯨ ꯍꯥꯟꯅꯗꯤ ꯌꯥꯝꯅ ꯄꯨꯛꯅꯤꯡ ꯊꯧꯒꯠꯄꯤꯔꯝꯕꯅꯤ꯫ ꯑꯗꯨꯕꯨ ꯃꯃꯥ ꯕꯤꯅꯥꯅ ꯁꯨꯝ ꯄꯪꯉꯥꯡꯗ ꯉꯥꯡꯕ ꯑꯗꯨꯗ ꯃꯍꯥꯛꯁꯨ ꯍꯧꯖꯤꯛꯇꯤ ꯈꯔ ꯈꯔ ꯆꯩꯕ ꯍꯧꯔꯛꯑꯝꯃꯤ꯫ ꯀꯕꯣꯛꯂꯩ ꯃꯄꯨꯔꯣꯏꯕꯅ ꯆꯩꯔꯕꯁꯨ ꯆꯩꯅ ꯃꯍꯥꯛ ꯑꯗꯨꯃꯛ ꯆꯠꯈꯤꯔꯝꯃꯤ꯫ ꯃꯃꯧ ꯅꯨꯄꯤꯅ ꯆꯠꯈ꯭ꯔꯕ ꯃꯇꯨꯡ ꯕꯤꯅꯥꯅ ꯃꯆꯥꯅꯨꯄꯥ ꯄꯨꯟꯁꯤꯕꯕꯨ ꯀꯧꯊꯣꯛꯇꯨꯅ ꯍꯥꯏꯔꯤ, "ꯏꯕꯨꯡꯉꯣ, ꯅꯪꯒꯤ ꯅꯨꯄꯤꯁꯦ ꯀꯔꯤꯅꯣ? ꯁꯨꯃꯥꯏꯅ ꯁꯨꯝ ꯇꯧꯒꯗꯕ ꯂꯩꯔꯗꯤꯅꯦ, ꯀꯥꯏꯅꯊꯣꯛꯈ꯭ꯔꯣ꯫ ꯑꯗꯨꯒꯅꯦ, ꯃꯌꯨꯝꯗ ꯂꯩꯔꯒꯅꯦ, ꯃꯔꯥꯏꯅ ꯇꯧꯅꯤꯡꯂꯤꯕ ꯊꯕꯛꯁꯤꯡꯁꯤ ꯃꯅꯤꯡ ꯇꯝꯅ ꯇꯧꯖꯔꯁꯅꯨ꯫" ꯄꯨꯟꯁꯤꯕ, "ꯏꯃꯥ, ꯑꯃꯔꯣꯝꯗꯗꯤ ꯃꯥꯅ ꯇꯧꯔꯤꯕ ꯊꯕꯛꯁꯦ ꯐꯔꯤꯕꯅꯤ꯫ ꯏꯃꯨꯡꯒꯤ ꯊꯕꯛꯇ ꯈꯔꯕꯨꯗꯤ ꯀꯥꯏꯔꯤ꯫ ꯁꯤꯗꯤ ꯏꯃꯥꯅꯁꯨ ꯑꯩꯅꯁꯨ ꯑꯗꯨꯝ ꯃꯦꯟꯁꯤꯟꯕ ꯌꯥꯏꯅ꯫ ꯑꯗꯨꯗ ꯂꯩꯀꯥꯏꯒꯤ ꯁꯃꯥꯖꯀꯤ ꯊꯕꯛ ꯑꯃ ꯇꯧꯕ ꯍꯥꯏꯕꯁꯦ ꯇꯔꯥꯏ ꯇꯔꯥꯏꯕ ꯃꯤ ꯑꯃꯅ ꯍꯦꯛꯇ ꯇꯧꯕ ꯌꯥꯕ ꯊꯕꯛ ꯅꯠꯇꯦ꯫ ꯅꯃꯧ ꯅꯨꯄꯤꯁꯦ ꯃꯤꯅ ꯌꯥꯝꯅ ꯅꯨꯡꯁꯤꯕꯤꯕꯅꯤ꯫ ꯑꯗꯨꯅ ꯃꯍꯥꯛꯅ ꯇꯧꯖꯔꯤꯕ ꯑꯐꯕ ꯊꯕꯛꯇꯨ ꯑꯗꯨꯒꯤ ꯃꯍꯩꯁꯨ ꯑꯗꯨꯝ ꯐꯪꯂꯤꯕꯁꯤꯅꯤ꯫ ꯃꯁꯤꯗ ꯏꯃꯥꯅ ꯏꯁꯧ ꯂꯥꯡꯕꯒꯤ ꯃꯍꯨꯠꯇꯅꯦ, ꯅꯃꯧ ꯅꯨꯄꯤꯅ ꯇꯧꯔꯤꯕ ꯊꯕꯛ ꯈꯨꯗꯤꯡꯃꯛꯇ ꯃꯥꯏ ꯄꯥꯛꯅꯕ ꯊꯧꯒꯠꯄꯤꯌꯨ, ꯏꯃꯥ꯫" "ꯍꯣ, ꯅꯪꯁꯨ ꯃꯤꯆꯪ ꯆꯪꯂꯤꯕ ꯍꯥꯏꯕꯗꯨꯅꯤꯅꯦ꯫ ꯆꯪꯅꯔꯣ, ꯆꯪꯅꯔꯣ, ꯅꯣꯏ ꯂꯣꯏꯅ ꯃꯤꯆꯪ ꯆꯪꯅꯔꯣ꯫ ꯑꯩꯒꯤ ꯋꯥꯗꯤꯅꯦ, ꯀꯅꯥꯝꯇ ꯇꯥꯔꯨꯔꯅꯨ꯫" "ꯏꯃꯥ, ꯃꯤꯆꯪ ꯆꯪꯕꯒꯤ ꯋꯥ ꯅꯠꯇꯦ꯫ ꯑꯐꯕ ꯆꯥꯎꯈꯠꯄ ꯈꯨꯟꯅꯥꯏ ꯑꯃ ꯁꯦꯝꯒꯠꯄꯗ ꯅꯃꯧ ꯅꯨꯄꯤꯒꯨꯝꯕ ꯃꯌꯥꯝꯒꯤ ꯊꯕꯛ ꯇꯧꯕꯗꯅꯦ, ꯀꯠꯊꯣꯛꯄ ꯉꯝꯕꯤ ꯅꯨꯄꯤ ꯀꯌꯥꯁꯨ ꯁꯔꯨꯛ ꯌꯥꯔꯤꯕꯅꯤ, ꯏꯃꯥ꯫ ꯅꯨꯄꯤꯁꯨ ꯃꯤꯅꯤ꯫ ꯃꯥꯅ ꯃꯥꯅ ꯄꯥꯝꯖꯕ ꯋꯥꯈꯜꯂꯣꯟ ꯂꯣꯏꯅ ꯂꯩꯅꯔꯤꯕꯅꯤ, ꯏꯃꯥ꯫" "ꯍꯣ, ꯌꯥꯔꯦ, ꯉꯁꯤꯗꯒꯤꯅꯦ ꯅꯇꯩ ꯅꯅꯥꯎ ꯇꯣꯉꯥꯟꯅ ꯆꯥꯔꯣ꯫ ꯑꯩꯁꯨꯅꯦ, ꯐꯅ ꯌꯥꯝꯗꯤ ꯃꯦꯟꯕꯅꯤ꯫ ꯑꯗꯣ ꯍꯧꯖꯤꯛꯇꯤ ꯉꯝꯗ꯭ꯔꯦ꯫ ꯌꯨꯝꯒꯤ ꯃꯧ ꯂꯩꯅ ꯂꯩꯅꯅꯦ, ꯑꯩꯅ ꯁꯨꯃꯥꯏꯅ ꯏꯃꯨꯡꯁꯦ ꯁꯤꯠ ꯁꯦꯡꯗꯨꯅ ꯇꯧꯒꯗ꯭ꯔꯣ?" ꯑꯗꯨꯒ ꯁꯣꯝꯗꯅ ꯀꯕꯣꯛꯂꯩ, ꯃꯈꯣꯏ ꯂꯩꯀꯥꯏꯒꯤ ꯃꯆꯥꯅꯨꯄꯤ, ꯃꯅꯦꯝꯕꯣꯛꯅ ꯇꯥꯟꯊꯣꯔꯛꯑꯦ ꯍꯥꯏꯕꯤ ꯃꯦꯂꯩꯒꯤ ꯃꯅꯥꯛꯇ ꯌꯧꯔꯛꯂꯤ꯫ ꯃꯐꯝꯗꯨꯗ ꯅꯨꯄꯥ ꯃꯌꯨꯝꯒꯤ ꯃꯤꯁꯨ ꯂꯩꯔꯝꯂꯤ꯫ ꯀꯕꯣꯛꯂꯩ ꯆꯪꯁꯤꯟꯗꯨꯅ ꯅꯨꯄꯥ ꯃꯌꯨꯝꯒꯤ ꯃꯤꯗꯨꯗ ꯍꯪꯉꯤ, "ꯅꯨꯄꯥ ꯃꯌꯨꯝꯂꯣꯝꯗꯒꯤ ꯂꯥꯛꯄꯤꯔꯤꯕ ꯏꯆꯦ ꯏꯅꯦꯝꯁꯤꯡ, ꯋꯥꯔꯤ ꯑꯁꯤ ꯀꯝꯗꯧꯁꯦ ꯍꯥꯏꯕꯅꯣ?" ꯅꯨꯄꯥ ꯃꯌꯨꯝꯒꯤ ꯃꯤꯅ, "ꯏꯕꯦꯝꯃ ꯀꯕꯣꯛꯂꯩ, ꯅꯪꯗꯤ ꯂꯥꯏꯔꯤꯛ ꯍꯩ ꯂꯥꯏꯁꯨ ꯍꯩꯕꯤꯅꯤ꯫ ꯑꯗꯨꯅ ꯁꯤꯒꯤ ꯃꯧꯁꯤꯅꯅꯦ ꯇꯧꯔꯤꯕꯁꯦ ꯌꯥꯅꯤꯡꯕ꯭ꯔꯥ ꯑꯃꯨꯛꯇ ꯌꯦꯡꯕꯤꯌꯨ꯫" ꯀꯕꯣꯛꯂꯩ, "ꯏꯅꯦ, ꯃꯥꯅ ꯀꯩꯗꯧꯔꯝꯂꯒꯦ ꯑꯝꯇ ꯍꯥꯏꯕꯤꯌꯨ꯫" ꯅꯨꯄꯥ ꯑꯗꯨꯒꯤ ꯃꯃꯥꯗꯨꯅ, "ꯏꯕꯦꯝꯃ, ꯑꯩꯅꯗꯤ ꯃꯥꯁꯦ ꯅꯥꯏꯇꯣꯝ ꯄꯣꯛꯆꯕ ꯏꯆꯥ ꯅꯨꯄꯥꯅ ꯂꯧꯕ ꯏꯃꯧꯅꯤ꯫ ꯁꯅꯥꯅꯤ ꯈꯟꯗꯨꯅꯅꯦ ꯂꯨꯅ ꯇꯧꯔꯤꯕ꯫ ꯑꯗꯨꯒꯅꯦ, ꯑꯩꯅ ꯃꯥꯕꯨ ꯐꯍꯟꯅꯤꯡꯗꯨꯅ ꯉꯥꯡꯕ ꯁꯛꯄ ꯋꯥꯗꯣ ꯑꯩꯒꯤ ꯆꯤꯟꯊꯛꯇ ꯃꯆꯤꯟ ꯑꯁꯤ ꯍꯪꯒꯠ ꯍꯪꯒꯠꯇꯨꯅ ꯁꯨꯝ ꯈꯨꯝꯃꯤ꯫ ꯑꯗꯨꯗꯗꯤ ꯁꯥꯎꯔꯣꯏꯗꯕ ꯃꯅꯦꯝ ꯀꯅꯥꯕꯨ ꯂꯩꯕꯒꯦ?" ꯃꯦꯂꯩ ꯁꯠ ꯈꯨꯝꯂꯛꯏ, "ꯑꯩꯗꯤ ꯏꯃꯥꯕꯨ ꯂꯨꯅ ꯇꯧꯗꯕ꯭ꯔꯣ? ꯅꯣꯏꯅ ꯁꯤ ꯇꯧ, ꯁꯤ ꯇꯧꯁꯤ ꯍꯥꯏꯕ ꯊꯕꯛꯇ ꯑꯩꯅ ꯉꯝꯅꯕ ꯑꯗꯨꯝ ꯆꯠꯄ ꯅꯠꯇ꯭ꯔꯣ? ꯅꯣꯡꯃꯇ ꯇꯜꯂꯤ ꯉꯝꯃꯣꯏ ꯍꯥꯏꯈꯤꯕ꯭ꯔꯣ? ꯑꯩꯅ ꯇꯧꯕ ꯊꯕꯛꯇ ꯃꯣꯠꯂꯤꯒ ꯅꯥꯜꯂꯤꯒ ꯍꯥꯏꯗꯅ ꯑꯩꯅ ꯇꯧꯔꯤꯕ ꯊꯕꯛꯇꯨꯕꯨ ꯏꯃꯥꯅ ꯂꯣꯏꯅ ꯍꯟꯗꯨꯅ ꯇꯧꯔꯤꯕ ꯀꯩꯒꯤꯅꯣ? ꯑꯗꯨ ꯑꯣꯏꯔꯗꯤꯅꯦ, ꯑꯩꯁꯨ ꯑꯗꯨꯝ ꯇꯨꯝꯃꯒ ꯂꯩꯕ ꯇꯥꯕꯅꯤ꯫" ꯅꯨꯄꯥ ꯑꯗꯨꯒꯤ ꯃꯃꯥꯅ, "ꯍꯥꯏ ꯆꯤꯟꯊꯤꯕꯤ, ꯃꯣꯠꯂꯤꯕꯨ ꯃꯣꯠꯂꯤ ꯍꯥꯏꯕꯅꯤꯅꯦ꯫ ꯋꯥꯏ ꯁꯤꯠꯄꯗꯃꯛꯇꯕꯨ ꯁꯨꯝꯁꯤꯠ ꯃꯇꯣꯟꯗꯣ ꯐꯦꯠ ꯐꯦꯠ ꯍꯥꯏꯗꯅ ꯁꯤꯠꯂꯦ꯫ ꯑꯗꯨꯗꯤ ꯐꯅꯌꯥꯝꯁꯨ ꯇꯥꯛꯄꯅꯤ, ꯐꯠꯇꯦ ꯂꯧꯗꯦꯅꯦ ꯅꯪ꯫" ꯀꯕꯣꯛꯂꯩ ꯃꯔꯩ ꯊꯠꯅ, "ꯑꯃꯨꯛꯇ ꯉꯥꯏꯕꯤꯈꯣꯕ꯫ ꯑꯩꯈꯣꯏꯅ ꯁꯤꯗ ꯄꯨꯜꯂꯤꯁꯦ ꯈꯠꯅꯁꯤ ꯍꯥꯏꯕ ꯅꯠꯇꯦ, ꯈꯟꯅꯁꯤ ꯍꯥꯏꯕꯅꯤ꯫ ꯑꯁꯨꯝꯅ ꯎꯅꯕ ꯈꯨꯗꯤꯡꯒꯤ ꯎꯪꯈꯠꯅꯗꯨꯅ ꯂꯩꯔꯗꯤ ꯍꯦꯟꯅ ꯍꯦꯟꯅ ꯑꯁꯥꯎꯕꯒꯤ ꯃꯩꯆꯥꯛ ꯑꯣꯏꯔꯛꯂꯅꯤ꯫ ꯑꯁꯥꯎꯕ ꯍꯥꯏꯕꯁꯤꯗꯤ ꯃꯩꯅꯤ꯫ ꯑꯗꯨꯅ ꯃꯩꯆꯥꯛ ꯍꯦꯟꯅꯅꯕ ꯊꯕꯛ ꯇꯧꯔꯒꯨꯝꯁꯤ꯫ ꯅꯣꯏ ꯅꯅꯤ ꯅꯃꯧ ꯋꯥꯗꯣ ꯄꯨꯂꯞ ꯊꯨꯞꯆꯤꯟꯈ꯭ꯔꯣ꯫ ꯍꯧꯖꯤꯛꯇꯤ ꯃꯦꯂꯩꯒꯤ ꯅꯨꯄꯥꯗꯣ ꯀꯗꯥꯏꯅꯣ? ꯀꯗꯥꯏꯗ ꯂꯩꯕꯒꯦ? ꯑꯃꯨꯛꯇ ꯀꯧꯁꯤꯟꯕꯤꯔꯣ꯫ ꯃꯥꯒꯤ ꯋꯥꯅꯤ ꯑꯩꯈꯣꯏꯅ ꯇꯥꯗꯣꯏꯁꯦ꯫ ꯃꯔꯝꯗꯤ ꯂꯩꯃꯤꯟꯅꯗꯣꯏꯁꯦ ꯃꯅꯦꯝꯒ ꯅꯠꯇꯦ, ꯅꯆꯥꯅꯨꯄꯥꯒꯅꯤ꯫ ꯑꯗꯨꯅ ꯅꯆꯥꯅꯨꯄꯥꯒꯤ ꯑꯄꯥꯝꯕꯗꯣ ꯈꯪꯗꯣꯛꯄꯅ ꯐꯒꯅꯤ꯫" ꯂꯩꯔꯝꯂꯤꯕ ꯃꯤꯌꯥꯝꯗꯨꯅꯁꯨ, "ꯆꯨꯝꯃꯤ, ꯆꯨꯝꯃꯤ, ꯏꯕꯦꯝꯃ ꯅꯪꯅ ꯍꯥꯏꯔꯤꯕꯗꯣ" ꯍꯥꯏꯔꯝꯃꯤ꯫ ꯅꯨꯄꯥ ꯑꯗꯨꯒꯤ ꯃꯃꯥꯅ ꯃꯤ ꯑꯃ ꯊꯥꯔꯒ ꯃꯆꯥꯅꯨꯄꯥꯗꯣ ꯀꯧꯁꯤꯜꯂꯨꯔꯤ꯫ ꯀꯕꯣꯛꯂꯩꯁꯨ ꯅꯨꯄꯥꯗꯨꯅ ꯍꯦꯛ ꯆꯪꯂꯛꯄꯒ ꯇꯞꯅ ꯍꯪꯉꯤ, "ꯏꯕꯨꯡꯉꯣ, ꯏꯇꯩꯃ ꯋꯥ ꯍꯥꯏꯒꯦ꯫ ꯍꯧꯖꯤꯛ ꯅꯪ ꯅꯪꯒꯤ ꯅꯨꯄꯤꯁꯤꯒ ꯀꯥꯏꯅꯔꯒꯦ ꯈꯟꯕ꯭ꯔꯥ? ꯅꯠꯇ꯭ꯔꯒ ꯀꯥꯏꯅꯔꯣꯏ ꯍꯥꯏꯕ꯭ꯔꯥ? ꯑꯄꯥꯝꯕꯗꯨ ꯁꯦꯡꯅ ꯍꯦꯛꯇ ꯍꯥꯏꯌꯨ꯫" ꯅꯨꯄꯥꯗꯣ ꯃꯥꯒꯤ ꯅꯨꯄꯤꯗ ꯌꯦꯡꯂꯒ ꯇꯞꯅ, "ꯑꯩꯗꯤ ꯃꯥꯕꯨ ꯌꯨꯝꯗ ꯆꯠꯂꯣ ꯍꯥꯏꯈꯤꯗꯦ꯫ ꯃꯥꯅ ꯏꯃꯥꯒ ꯁꯥꯎꯅꯔꯒ ꯌꯨꯝꯗ ꯍꯟꯈꯤꯕꯅꯤ꯫" ꯀꯕꯣꯛꯂꯩ, "ꯑꯗꯣ ꯃꯥꯅ ꯅꯣꯏ ꯅꯃꯥꯒ ꯁꯥꯎꯅꯔꯒ ꯃꯌꯨꯝꯗ ꯍꯟꯈꯤꯕꯗꯣ ꯅꯪꯅ ꯈꯥꯝꯗ꯭ꯔꯤꯅ ꯀꯩꯒꯤꯅꯣ? ꯅꯪ ꯃꯥꯒ ꯀꯥꯏꯅꯕ ꯉꯝꯂꯗ꯭ꯔꯣ? ꯅꯪ ꯃꯥꯒꯤ ꯅꯨꯄꯥ ꯅꯠꯇ꯭ꯔꯕ? ꯅꯨꯃꯤꯠ ꯀꯌꯥꯅꯤ ꯁꯨꯔꯤ ꯃꯥꯅ ꯃꯄꯥꯝꯁꯤꯗ ꯍꯜꯂꯛꯇꯨꯅ ꯂꯩꯔꯤꯕꯁꯦ? ꯅꯃꯥꯅ ꯂꯥꯛꯇ꯭ꯔꯕꯁꯨ ꯅꯪꯗꯤ ꯃꯥꯒꯤ ꯃꯅꯥꯛꯇ ꯂꯥꯛꯐꯝ ꯊꯣꯛꯇ꯭ꯔꯣ? ꯑꯗꯨꯗꯤ ꯅꯪꯁꯨ ꯃꯥꯒ ꯀꯥꯏꯅꯕꯗ ꯌꯥꯔꯦ ꯍꯥꯏꯕꯅꯤꯅꯦ꯫" ꯅꯨꯄꯥꯗꯨ ꯇꯨꯃꯤꯟꯅ ꯑꯗꯨꯃꯛ ꯂꯩ꯫ ꯃꯦꯂꯩ ꯃꯤꯠꯂꯨꯗ ꯄꯤꯔꯥꯡ ꯏꯍꯧꯅ ꯇꯞꯅ ꯍꯥꯏꯔꯛꯏ, "ꯃꯥꯅ ꯑꯩꯒ ꯀꯥꯏꯅꯕ ꯉꯝꯂꯣꯏ ꯍꯥꯏꯔꯕꯁꯨ, ꯑꯩꯗꯤ ꯃꯉꯣꯟꯗ ꯍꯟꯖꯤꯟꯅꯕ ꯂꯩꯕ ꯉꯝꯃꯣꯏ꯫ ꯃꯣꯏꯒꯤ ꯃꯃꯥꯅ ꯑꯩꯉꯣꯟꯗ ꯏꯃꯥ ꯏꯄꯥ ꯄꯜꯂꯒ ꯆꯩꯕꯗ ꯃꯥꯅ ꯇꯨꯃꯤꯟꯅ ꯇꯥꯁꯤꯟꯗꯨꯅ ꯂꯩ꯫ ꯑꯩꯅ ꯃꯣꯏꯒꯤ ꯌꯨꯝꯗ ꯂꯩꯕꯗ ꯈꯥꯡꯂꯤꯕ ꯑꯋꯥꯕ ꯃꯌꯥꯝꯗꯨꯗꯤ ꯀꯅꯥꯝꯇꯅ ꯈꯪꯂꯣꯏ꯫ ꯑꯩꯒꯤ ꯅꯨꯄꯥꯁꯨ ꯐꯠꯇꯦ, ꯏꯅꯦꯝꯕꯣꯛꯁꯨ ꯐꯠꯇꯦ꯫ ꯃꯣꯏꯅ ꯐꯠꯇ꯭ꯔꯕꯅꯤꯅ ꯑꯩꯁꯨ ꯐꯠꯇ꯭ꯔꯦ꯫ ꯃꯤꯅ ꯁꯥꯎꯅꯕ ꯋꯥ ꯈꯜ ꯈꯜꯂꯒ ꯁꯨꯝ ꯍꯥꯏꯔꯕꯅꯤꯅ ꯑꯩꯁꯨ ꯁꯥꯎꯅꯤꯡꯕꯗꯒꯤ ꯆꯤꯟꯁꯤ ꯈꯨꯝꯂꯦ꯫ ꯑꯗꯨꯒ ꯑꯃꯨꯛ ꯑꯩꯁꯦ ꯆꯤꯟ ꯀꯜꯂꯤ, ꯐꯠꯇꯦ ꯍꯥꯏꯔꯤ꯫ ꯑꯗꯨꯅ ꯐꯠꯇꯕ ꯑꯩꯗꯤ ꯃꯣꯏꯒꯤ ꯃꯌꯨꯝꯗꯨꯗ ꯑꯃꯨꯛ ꯍꯟꯅ ꯆꯪꯂꯔꯣꯏ꯫" ꯅꯨꯄꯥ ꯑꯗꯨꯒꯤ ꯃꯃꯥꯅꯁꯨ ꯑꯃꯨꯛ ꯍꯥꯏꯔꯛꯏ, "ꯏꯁ, ꯀꯌꯥꯗꯅ ꯌꯦꯡꯉꯨꯅꯤ ꯃꯁꯦ, ꯌꯥꯝꯅ ꯇꯧ ꯉꯝꯃꯤꯅꯦ꯫" ꯅꯨꯄꯥꯗꯨꯅ ꯑꯃꯨꯛ ꯍꯥꯏꯔꯛꯏ, "ꯏꯃꯥꯒ ꯅꯪꯒ ꯈꯠꯅꯔꯒ ꯑꯩꯁꯦ ꯀꯅꯥꯒꯤ ꯃꯤꯆꯪ ꯆꯪꯗꯣꯏꯅꯣꯕ? ꯑꯩꯁꯨ ꯈꯥꯝꯗꯣꯛꯏꯗꯨꯅꯤ꯫ ꯏꯃꯥ ꯅꯕꯥꯅꯤꯗꯤ ꯑꯝꯇꯁꯨ ꯇꯣꯛꯅꯔꯨ ꯌꯥꯗꯦ꯫ ꯑꯩ ꯇꯁꯦꯡꯅ ꯇꯧꯐꯝ ꯈꯪꯗꯦ꯫" ꯅꯨꯄꯥ ꯑꯗꯨꯒꯤ ꯃꯃꯥꯅ ꯑꯃꯨꯛ ꯍꯥꯏꯔꯛꯏ, "ꯏꯆꯥ ꯅꯨꯄꯥꯁꯤꯁꯨꯅꯦ, ꯃꯥ ꯂꯧꯔꯨꯕꯗꯒꯤ ꯄꯨꯡꯃꯥꯡ ꯍꯦꯛ ꯃꯥꯡꯉꯕꯅꯤ꯫" ꯀꯕꯣꯛꯂꯩ ꯅꯥꯀꯜ ꯑꯅꯤꯃꯛꯀꯤ ꯋꯥꯗꯨ ꯇꯥꯔꯒ ꯍꯥꯏꯔꯛꯏ, "ꯏꯅꯦ, ꯋꯥꯗꯨ ꯁꯥꯎꯕꯤꯗꯕꯤꯗ ꯇꯞꯅ ꯍꯥꯏꯕꯤꯌꯨ꯫ ꯅꯨꯄꯤ ꯑꯩꯈꯣꯏꯅ ꯅꯨꯄꯤꯒꯤ ꯑꯋꯥꯕ ꯈꯪꯗꯕꯅꯤ꯫ ꯃꯥꯁꯨꯅꯦ, ꯃꯄꯥꯝꯗ ꯂꯥꯛꯏꯁꯦ ꯄꯦꯟꯗꯕ ꯃꯌꯥꯝ ꯑꯃ ꯂꯩꯔꯝꯒꯅꯤ, ꯑꯗꯨꯅ ꯍꯜꯂꯛꯏꯅꯤ꯫ ꯑꯗꯨꯒꯤꯁꯨ ꯃꯊꯛꯇ ꯃꯍꯥꯛꯁꯤ ꯆꯍꯤꯁꯨ ꯌꯥꯝꯅ ꯅꯧꯔꯤ꯫ ꯑꯗꯨꯅ ꯏꯅꯦꯅ ꯏꯅꯦꯒꯤ ꯋꯥꯈꯜꯂꯣꯟꯗꯨꯒꯅꯦ, ꯃꯥꯒꯤ ꯋꯥꯈꯜꯂꯣꯟꯁꯤꯒ ꯀꯩꯗꯧꯅꯨꯡꯗ ꯃꯥꯟꯅꯕ ꯌꯥꯔꯣꯏ꯫" ꯅꯨꯄꯤ ꯑꯃꯅ ꯑꯃꯨꯛ ꯃꯈꯥ ꯇꯥꯔꯛꯂꯒ, "ꯃꯥꯅꯤ, ꯃꯥꯅꯤ, ꯏꯕꯦꯝꯃ, ꯍꯧꯖꯤꯛꯀꯥꯟꯁꯦ ꯃꯅꯦꯝꯁꯨ ꯒ꯭ꯌꯥꯟ ꯇꯥꯗꯦ, ꯃꯧꯁꯨ ꯒ꯭ꯌꯥꯟ ꯇꯥꯗꯦ ꯇꯧꯔꯤꯁꯦ꯫ ꯑꯩꯈꯣꯏꯁꯨꯅꯤ, ꯍꯌꯦꯡꯋꯥꯏ ꯃꯧꯒ ꯂꯥꯛꯑꯒ ꯁꯨꯃꯥꯏꯅ ꯇꯧꯒꯗ꯭ꯔꯅ ꯈꯪꯗꯦ ꯇꯧꯔꯤꯁꯦ, ꯀꯤꯕꯨ ꯀꯤꯔꯦꯗ꯫" ꯀꯕꯣꯛꯂꯩ ꯃꯈꯥ ꯇꯥꯔꯛꯏ, "ꯏꯅꯦ, ꯅꯨꯄꯤꯒꯤ ꯂꯥꯏꯕꯛꯁꯦ ꯌꯨꯝꯗꯨꯗ ꯂꯩꯃꯤꯟꯅꯔꯤꯕ ꯃꯄꯨꯔꯣꯏꯕꯗꯨꯅ ꯂꯦꯞꯀꯗꯕꯅꯤ꯫ ꯏꯅꯦꯅ ꯅꯃꯧ ꯅꯨꯄꯤꯁꯦ ꯄꯥꯝꯗ꯭ꯔꯦ, ꯃꯥꯅ ꯇꯧꯕ ꯊꯕꯛꯇ ꯌꯥꯅꯤꯡꯗ꯭ꯔꯦ ꯍꯥꯏꯗꯨꯅꯅꯦ, ꯆꯥꯃꯔꯛ ꯇꯥꯜꯂꯕꯁꯨ ꯅꯆꯥꯅꯨꯄꯥꯅ ꯌꯥꯗ꯭ꯔꯕꯗꯤ ꯎꯄꯥꯏ ꯂꯩꯔꯣꯏ꯫ ꯑꯗꯨꯕꯨ ꯏꯅꯦꯒꯤ ꯅꯆꯥꯅꯨꯄꯥꯁꯤꯁꯨ ꯃꯑꯣꯡ ꯑꯃꯅꯤ, ꯃꯥꯒ ꯁꯥꯎꯅꯕꯁꯨ ꯅꯠꯇꯕꯗꯣ꯫ ꯃꯥꯒꯤ ꯅꯨꯄꯤꯁꯤꯅ ꯉꯥꯏꯍꯥꯛꯀꯤ ꯑꯁꯥꯎꯕ ꯐꯥꯊꯕ ꯉꯝꯗꯗꯨꯅ ꯃꯄꯥꯝꯗ ꯆꯠꯈꯤꯕꯗꯣ, ꯃꯥꯅ ꯅꯣꯡꯃꯇꯁꯨ ꯂꯥꯛꯇꯨꯅ ꯍꯪꯂꯗꯕꯁꯦ ꯃꯥꯒꯤ ꯑꯁꯣꯏꯕꯅꯤ꯫ ꯅꯨꯄꯤ ꯍꯥꯏꯕꯁꯤꯗꯤ ꯃꯄꯨꯔꯣꯏꯕꯅꯅꯦ, ꯈꯤꯇꯪ ꯅꯨꯡꯁꯤꯅ ꯇꯧꯕꯤꯕꯗꯅꯦ, ꯏꯄꯦꯟꯗ ꯄꯦꯟꯊꯣꯛꯆꯕꯅꯤ꯫ ꯍꯣꯏ, ꯒ꯭ꯌꯥꯟ ꯇꯥꯗꯕ ꯅꯨꯄꯤꯁꯨ ꯃꯌꯥꯝ ꯂꯩ, ꯅꯨꯄꯥꯁꯨ ꯃꯌꯥꯝ ꯂꯩ, ꯑꯗꯨꯒꯅꯦ, ꯃꯅꯦꯝꯁꯨ ꯃꯌꯥꯝ ꯂꯩ꯫ ꯀꯔꯤꯒꯨꯝꯕ ꯃꯇꯝꯗ ꯃꯆꯥꯅꯨꯄꯥꯅ ꯉꯥꯎꯁꯤꯟꯅꯔꯒꯅꯦ, ꯅꯨꯄꯤꯗ ꯇꯥꯏꯅꯕꯁꯨ ꯀꯌꯥꯅꯤ꯫ ꯑꯗꯣ ꯏꯅꯦ, ꯍꯧꯖꯤꯛꯇꯤ ꯄꯨꯝꯅꯃꯛꯇꯣ ꯍꯧꯈ꯭ꯔꯦ꯫ ꯍꯧꯈꯤꯕ ꯄꯨꯝꯕꯗꯣ ꯂꯣꯏꯅ ꯀꯥꯎꯊꯣꯛꯂꯣ꯫ ꯑꯔꯥꯟꯕꯗꯣ ꯀꯅꯥꯅꯣ ꯍꯥꯏꯅꯅꯦ ꯊꯤꯔꯨꯔꯕꯗꯤꯅꯦ, ꯅꯨꯄꯥꯁꯨ ꯅꯨꯄꯤꯁꯨ ꯂꯣꯏꯅ ꯂꯥꯟꯒꯅꯤ꯫ ꯑꯆꯨꯝꯕ ꯄꯨꯊꯣꯛꯎꯁꯤ ꯍꯥꯏꯔꯁꯨ ꯅꯨꯄꯥꯁꯨ ꯅꯨꯄꯤꯁꯨ ꯂꯣꯏꯅ ꯆꯨꯝꯒꯅꯤ꯫ ꯍꯨꯟꯅꯔꯕꯗꯤ ꯂꯩꯇꯨꯝ ꯋꯥꯠꯂꯨꯏ꯫ ꯑꯗꯨꯅ ꯄꯦꯟꯊꯣꯛꯄ ꯍꯩꯅꯗ꯭ꯔꯕꯗꯤ ꯀꯩꯗꯧꯅꯨꯡꯗ ꯄꯨꯟꯁꯤꯟꯕ ꯌꯥꯔꯣꯏ꯫ ꯈ꯭ꯋꯥꯏꯗꯒꯤ ꯃꯔꯨ ꯑꯣꯏꯔꯤꯕꯁꯦ ꯄꯦꯟꯊꯣꯛꯄꯁꯤꯅꯤ ꯏꯅꯦ꯫" ꯅꯨꯄꯥ ꯃꯌꯨꯝꯗꯒꯤ ꯂꯥꯛꯄ ꯃꯤꯑꯣꯏ ꯑꯃꯅ, "ꯆꯨꯝꯃꯤ, ꯆꯨꯝꯃꯤ, ꯏꯕꯦꯝꯃꯅ ꯍꯥꯏꯔꯤꯕꯁꯤ꯫ ꯃꯥꯅ ꯁꯤ ꯇꯧꯔꯦ, ꯃꯥꯅ ꯁꯤ ꯍꯥꯏꯔꯦꯗꯅ ꯑꯣꯟꯁꯤꯟ ꯑꯣꯟꯁꯤꯟ ꯈꯟꯅꯕꯒꯤ ꯃꯍꯨꯠꯇꯅꯦ, ꯈꯔ ꯐꯥꯊꯅꯔꯒ ꯄꯦꯟꯊꯣꯛꯅꯗ꯭ꯔꯕꯗꯤꯅꯦ, ꯃꯤ ꯑꯃꯠꯇꯁꯨ ꯄꯨꯟꯕ ꯌꯥꯔꯣꯏ꯫" ꯀꯕꯣꯛꯂꯩ, "ꯃꯗꯣ ꯇꯁꯦꯡꯅ ꯆꯨꯝꯂꯕ ꯋꯥꯐꯝꯅꯤ꯫ ꯑꯗꯨ ꯏꯅꯦ, ꯏꯆꯥꯅꯨꯄꯥꯁꯨ ꯏꯇꯣꯝꯇꯅꯤ ꯍꯥꯏꯕꯤꯔꯦ꯫ ꯅꯃꯧ ꯅꯨꯄꯤꯁꯦ ꯄꯨꯗꯨꯅ ꯍꯟꯕꯤꯈꯣ꯫ ꯑꯗꯨꯅ ꯈ꯭ꯋꯥꯏꯗꯒꯤ ꯑꯐꯕ ꯑꯣꯏꯒꯅꯤ꯫" ꯃꯦꯂꯩꯅ ꯑꯃꯨꯛ ꯍꯥꯏꯔꯛꯏ, "ꯏꯅꯝꯃ ꯀꯕꯣꯛꯂꯩ, ꯑꯩꯗꯤ ꯅꯨꯄꯥ ꯃꯌꯨꯝꯁꯤꯗꯅꯦ ꯑꯃꯨꯛ ꯍꯟꯖꯤꯟꯕ ꯉꯝꯂꯔꯣꯏ꯫" ꯀꯕꯣꯛꯂꯩ, "ꯏꯕꯦꯝꯃ, ꯑꯗꯨꯝꯅ ꯍꯥꯏꯒꯅꯨ꯫ ꯅꯨꯄꯤ ꯍꯥꯏꯕꯁꯦ ꯈꯣꯡꯊꯥꯡ ꯑꯃ ꯍꯦꯛ ꯁꯣꯏꯈꯤꯕ ꯃꯇꯝꯗ ꯐꯖꯐꯝ ꯂꯩꯕ ꯅꯠꯇꯦ꯫ ꯑꯗꯨꯅ ꯅꯪꯁꯨ ꯅꯅꯦꯝꯅꯅꯦ ꯅꯪꯕꯨ ꯐꯍꯟꯅꯤꯡꯗꯨꯅ ꯆꯩ ꯊꯥꯡꯕꯗ ꯁꯥꯎꯔꯨꯅꯨ꯫ ꯃꯗꯨꯗ ꯁꯥꯎꯕꯒꯤ ꯃꯍꯨꯠꯇꯅꯦ, ꯅꯅꯦꯝꯅ ꯁꯥꯎꯔꯤꯉꯩ ꯇꯥꯟꯖꯥ ꯑꯗꯨꯗ ꯅꯪꯁꯦ ꯖꯒꯥ ꯑꯃꯗꯅꯦ ꯅꯥꯊꯩꯔꯒ ꯂꯩꯌꯨ꯫ ꯅꯪꯅ ꯑꯉꯥꯡꯅꯤ, ꯅꯪꯅ ꯍꯜꯂꯨꯀꯣ꯫ ꯏꯅꯝꯃꯅ ꯍꯥꯏꯔꯤꯁꯦ ꯑꯃꯒꯤ ꯃꯤꯆꯪꯁꯨ ꯅꯠꯇꯦ, ꯑꯃꯒꯤꯁꯨ ꯅꯠꯇꯦ꯫ ꯑꯩꯈꯣꯏ ꯌꯥꯝ ꯅꯨꯡꯁꯤꯅꯅꯅꯦ ꯍꯤꯡꯃꯤꯟꯅꯁꯦ ꯍꯥꯏꯕꯅꯤ꯫ ꯑꯗꯨꯒ ꯑꯩꯈꯣꯏ ꯅꯨꯄꯤꯁꯦ ꯈꯔꯁꯨ ꯈꯤꯠ ꯃꯍꯦꯜꯂꯤꯀꯣ, ꯄꯨꯛꯆꯦꯜ ꯄꯤꯛꯄꯁꯤ꯫ ꯀꯔꯤꯁꯨ ꯅꯠꯇꯕ ꯌꯨꯝꯒꯤ ꯀꯣꯠꯅꯣꯝꯁꯤ ꯈꯔꯁꯤꯗꯅꯦ, ꯑꯃꯨꯛꯇꯣꯏꯕ ꯌꯥꯅꯤꯡꯉꯤꯒ ꯌꯥꯅꯤꯡꯗꯦꯒ ꯍꯥꯏꯗꯅꯅꯦ, ꯀ꯭ꯔꯛ ꯀ꯭ꯔꯛ ꯁꯨꯝ ꯌꯦꯡꯁꯤꯟꯗꯨꯅ ꯂꯩꯔꯤꯉꯩ, ꯏꯃꯨꯡ ꯀꯥꯏꯅꯕ ꯁꯤꯜꯂꯤꯉꯩ, ꯒ꯭ꯌꯥꯟ ꯇꯥꯕ ꯑꯃꯅꯗꯤ ꯆꯥꯎꯈꯠꯄꯒꯤ ꯂꯝꯖꯦꯜꯗꯅꯦ ꯃꯥꯡ ꯊꯥꯅ ꯆꯠꯈꯤꯗꯨꯅ ꯑꯆꯧꯕ ꯈꯨꯟꯅꯥꯏ ꯑꯃ ꯁꯦꯝꯈꯤꯗꯧꯔꯤ꯫ ꯁꯣꯟꯊꯍꯧꯔꯤꯕꯁꯦ ꯒ꯭ꯌꯥꯟ ꯇꯥꯗꯕ ꯑꯩꯈꯣꯏ ꯈꯛꯇ ꯉꯥꯏꯍꯧꯔꯤ꯫ ꯀꯕꯣꯛꯂꯩ ꯅꯨꯄꯥ ꯑꯗꯨꯒꯤ ꯃꯃꯥꯗ ꯑꯃꯨꯛ ꯑꯣꯟꯁꯤꯟꯗꯨꯅ ꯍꯥꯏꯔꯛꯏ, "ꯑꯗꯨꯒ ꯏꯅꯦ, ꯏꯅꯦꯁꯨꯅꯤ꯫ ꯅꯃꯧ ꯅꯨꯄꯤꯗ ꯉꯝꯃꯤ ꯍꯥꯏꯗꯨꯅꯅꯦ ꯆꯩ ꯊꯥꯡꯕ ꯇꯧꯕꯤꯒꯅꯨ꯫ ꯃꯥꯅ ꯈꯪꯗ ꯍꯩꯇꯕꯗꯣ ꯀꯔꯤꯅꯣ ꯍꯥꯏꯗꯨꯅ ꯀꯨꯞꯅ ꯌꯦꯡꯕꯤꯔꯒ, ꯃꯇꯨꯡ ꯅꯨꯡꯁꯤꯕ ꯋꯥꯍꯩꯅꯅꯦ ꯈꯪꯗ ꯍꯩꯇꯕꯗꯣ ꯇꯥꯛꯄꯤ ꯇꯝꯕꯤꯌꯨ꯫ ꯁꯥꯎꯅꯤꯡꯉꯤꯅꯤ ꯍꯥꯏꯗꯨꯅꯅꯦ ꯐꯖꯗꯕ ꯈꯣꯟꯗꯥ ꯁꯤꯖꯤꯟꯅꯗꯨꯅ ꯃꯤꯒꯤ ꯃꯃꯥ ꯃꯄꯥ ꯍꯥꯟꯅ ꯄꯟꯗꯨꯅꯅꯦ ꯃꯥꯡ ꯊꯥꯔꯒ ꯆꯩꯕꯤꯔꯕꯗꯤ ꯃꯥꯁꯨ ꯃꯤꯑꯣꯏꯕꯅꯤꯅꯅꯦ ꯐꯖꯗꯕ ꯉꯥꯛꯇ ꯈꯨꯝꯂꯛꯀꯅꯤ꯫ ꯃꯧꯁꯨ ꯃꯤꯅꯤ, ꯑꯗꯨꯅꯅꯦ ꯑꯃꯅ ꯑꯃꯒꯤ ꯋꯥ ꯇꯥꯅꯕ ꯇꯝꯁꯤ꯫ ꯏꯃꯨꯡ ꯑꯃꯗ ꯃꯤꯑꯣꯏ ꯃꯉꯥ ꯇꯔꯨꯛ ꯐꯥꯎ ꯄꯨꯟꯁꯤꯟꯕ ꯉꯝꯗ꯭ꯔꯕꯗꯤ ꯑꯁꯨꯛ ꯆꯥꯎꯈ꯭ꯔꯕ ꯈꯨꯟꯅꯥꯏꯁꯤꯗ ꯂꯩꯔꯤꯕ ꯃꯤꯑꯣꯏꯁꯤꯡꯗꯤ ꯀꯔꯝꯅ ꯋꯥꯈꯜ ꯃꯥꯟꯅꯔꯛꯀꯅꯤ?" ꯑꯁꯨꯝꯅ ꯀꯕꯣꯛꯂꯩꯅ ꯅꯨꯄꯥ ꯑꯗꯨꯗ ꯒ꯭ꯌꯥꯟ ꯇꯥꯅꯕ ꯐꯖꯅ ꯍꯥꯏꯕꯤꯈ꯭ꯔꯕ ꯃꯇꯨꯡꯗ ꯅꯨꯄꯤ ꯑꯗꯨ ꯄꯨꯗꯨꯅ ꯅꯨꯄꯥ ꯃꯌꯨꯝꯗ ꯍꯟꯈꯤꯔꯝꯃꯤ꯫ ꯅꯨꯄꯥ ꯃꯌꯨꯝ ꯑꯃꯗꯤ ꯅꯨꯄꯤ ꯃꯌꯨꯝꯒꯤ ꯃꯤꯅ ꯀꯕꯣꯛꯂꯩꯕꯨ ꯌꯥꯝꯅ ꯊꯥꯒꯠꯂꯝꯃꯤ꯫ ꯃꯗꯨꯒꯤ ꯃꯇꯨꯡ ꯇꯥꯔꯛꯄꯗ ꯀꯕꯣꯛꯂꯩꯒꯤ ꯃꯅꯦꯝ ꯑꯗꯨ ꯅꯣꯡꯃ ꯅꯣꯡꯃꯒꯤ ꯏꯁꯧ ꯂꯥꯡꯕ ꯍꯦꯟꯒꯠꯂꯛꯑꯝꯃꯤ꯫ ꯀꯕꯣꯛꯂꯩꯁꯨ ꯁꯨꯈꯨꯝ ꯍꯦꯛ ꯈꯨꯝꯗꯦ꯫ ꯃꯅꯦꯝꯅ ꯁꯥꯎꯔꯕꯁꯨ ꯉꯥꯡꯒꯦꯔꯥ ꯆꯩꯒꯦꯔꯥ ꯇꯨꯃꯤꯟꯅ ꯑꯗꯨꯃꯛ ꯂꯩꯔꯝꯃꯤ꯫ ꯃꯍꯥꯛꯁꯨ ꯀꯔꯤꯒꯨꯝꯕ ꯀꯥꯟꯗ ꯃꯅꯦꯝꯒꯤ ꯈꯨꯆꯩ ꯂꯥꯛꯆꯩ ꯑꯗꯨꯗ ꯀꯞꯄ ꯅꯨꯃꯤꯠꯁꯨ ꯌꯥꯎꯔꯤꯕꯅꯤ꯫ ꯑꯗꯨꯕꯨ ꯃꯍꯥꯛ ꯎꯠꯊꯣꯛꯂꯝꯗꯦ꯫ ꯃꯥꯒꯤ ꯂꯩꯐꯝ ꯊꯣꯛꯄꯗ ꯑꯗꯨꯃꯛ ꯂꯩꯔꯝꯃꯤ꯫ ꯀꯕꯣꯛꯂꯩꯒꯤ ꯃꯇꯧꯁꯤ ꯃꯍꯥꯛꯀꯤ ꯃꯄꯨꯔꯣꯏꯕꯅ ꯇꯁꯦꯡꯅꯃꯛ ꯀꯂꯛꯆꯩ, ꯑꯗꯨꯒ ꯐꯥꯊꯕꯁꯨ ꯏꯪꯊꯕꯁꯨ ꯉꯝꯕꯁꯤꯗ ꯅꯣꯡꯃꯇꯁꯨ ꯃꯄꯨꯔꯣꯏꯕꯗ ꯃꯅꯦꯝꯅ ꯁꯤ ꯍꯥꯏꯔꯤ, ꯁꯤ ꯇꯧꯔꯤ ꯍꯥꯏꯗꯨꯅ ꯄꯥꯎꯁꯨ ꯇꯝꯖꯗꯦ꯫ ꯑꯉꯛꯄ ꯅꯨꯄꯤꯅꯤ ꯀꯕꯣꯛꯂꯩꯁꯤ꯫ ꯕꯤꯅꯥ, ꯃꯃꯧ ꯅꯨꯄꯤꯅ ꯀꯔꯤꯃꯠꯇ ꯈꯨꯝꯂꯛꯇꯕ ꯑꯗꯨꯗ ꯍꯦꯟꯅ ꯑꯗꯨꯝꯅ ꯁꯥꯎꯅꯤꯡꯕ ꯐꯥꯎꯔꯛꯏ꯫ ꯑꯗꯨꯅ ꯇꯥꯏꯅꯐꯝ ꯈꯪꯗꯕꯗꯒꯤ ꯏꯃꯨꯡꯗ ꯂꯩꯔꯤꯕ ꯄꯣꯠꯆꯩꯁꯤꯡ ꯑꯗꯨ ꯇꯥꯞ ꯇꯥꯞ ꯄꯥꯏꯔꯒ ꯂꯥꯛꯇꯨꯅ ꯂꯪꯈꯥꯏꯕ ꯍꯧꯔꯛꯏ꯫ ꯇꯥꯟꯖꯥ ꯑꯗꯨ ꯌꯧꯔꯛꯂꯕꯗꯗꯤ ꯅꯣꯡꯃꯇ ꯃꯅꯦꯝꯗ ꯁꯥꯎꯖꯗꯕ ꯀꯕꯣꯛꯂꯩ ꯑꯗꯨ ꯉꯁꯤꯗꯤ ꯃꯅꯦꯝꯗ ꯍꯥꯏꯔꯤ, "ꯏꯃꯥꯅ ꯑꯩꯉꯣꯟꯗ ꯁꯥꯎꯔꯒ ꯄꯣꯠꯆꯩꯗ ꯇꯥꯏꯅꯕꯤꯔꯤꯕꯁꯤ ꯀꯩꯒꯤꯅꯣ? ꯏꯃꯥꯅ ꯄꯥꯝꯂꯤꯕꯁꯦ ꯑꯩꯅ ꯏꯃꯥꯗ ꯑꯣꯟꯁꯤꯟ ꯑꯣꯟꯁꯤꯟꯗꯨꯅ ꯍꯪꯒꯠ ꯍꯪꯒꯠꯇꯨꯅ ꯈꯨꯝꯂꯛꯄꯗꯨꯔꯣ? ꯅꯠꯇ꯭ꯔꯒꯅ ꯏꯃꯨꯡꯗ ꯂꯩꯔꯝꯃꯤꯕ ꯄꯣꯠꯆꯩꯁꯤꯡꯁꯦ ꯏꯃꯥ ꯅꯇꯣꯝꯇ ꯉꯥꯏꯍꯥꯛ ꯂꯩꯇ ꯉꯥꯏꯍꯥꯛ ꯂꯩꯇꯅꯦ ꯁꯨꯝ ꯊꯨꯒꯥꯏꯕꯗꯣ ꯋꯥꯅꯕꯅꯤ, ꯅꯃꯛꯁꯨ ꯌꯥꯎꯅ ꯊꯨꯒꯥꯏꯃꯤꯟꯅꯔꯁꯦ ꯍꯥꯏꯕ꯭ꯔꯥ?" ꯕꯤꯅꯥ ꯃꯃꯧ ꯅꯨꯄꯤꯅ ꯍꯥꯏꯔꯤꯕꯗꯨ ꯇꯥꯗꯦ꯫ ꯃꯃꯥꯡꯗ ꯀꯌꯥ ꯂꯩꯔꯤꯕ ꯄꯣꯠꯆꯩ ꯃꯈꯩꯗꯣ ꯇꯥꯞ ꯇꯥꯞ ꯄꯥꯏꯔꯒ ꯑꯃꯗ ꯑꯃꯨꯛ ꯇꯧꯗꯨꯅ ꯊꯨꯒꯥꯏ꯫ ꯀꯕꯣꯛꯂꯩ ꯇꯨꯃꯤꯟꯅ ꯂꯦꯞꯇꯨꯅ ꯃꯤꯀꯨꯞ ꯈꯔ ꯌꯦꯡꯗꯨꯅ ꯂꯩꯔꯝꯕꯗꯒꯤ ꯈꯪꯍꯧꯗꯦ ꯏꯃꯨꯡꯗ ꯂꯩꯔꯤꯕ ꯄꯣꯠꯆꯩꯁꯤꯡ ꯑꯗꯨ ꯃꯥꯅ ꯑꯣꯏꯅ ꯁꯤꯡꯖꯪ ꯑꯃ ꯄꯥꯏꯔꯒ ꯋꯥ ꯁꯨꯡꯉꯥꯡ ꯉꯥꯡꯗꯕꯤꯗ ꯌꯥꯟꯈꯥꯏꯕ ꯍꯧꯔꯛꯂꯝꯃꯤ꯫ ꯀꯕꯣꯛꯂꯩꯒꯤ ꯃꯇꯧ ꯑꯗꯨ ꯎꯕꯗ ꯃꯅꯦꯝ ꯕꯤꯅꯥꯗꯨ ꯃꯃꯧ ꯅꯨꯄꯤꯅ ꯁꯤꯡꯖꯪ ꯑꯗꯨ ꯃꯨꯟꯗꯣꯏꯒꯤ ꯇꯧꯔꯛꯂꯝꯃꯤ꯫ ꯀꯕꯣꯛꯂꯩ ꯁꯤꯡꯖꯪ ꯑꯗꯨ ꯁꯨꯡꯊꯥ ꯊꯥꯗꯣꯛꯇꯕꯤꯗ ꯍꯥꯏꯔꯛꯏ, "ꯏꯃꯥ, ꯑꯁ꯭ꯋꯥꯏꯗ ꯆꯠꯊꯣꯛ꯫ ꯁꯤꯡꯖꯪꯁꯤ ꯃꯌꯥꯁꯤꯅꯅꯦ ꯑꯃꯨꯛ ꯄꯥꯟꯕ ꯇꯥꯔꯦ꯫ ꯉꯥꯏꯍꯥꯛ ꯂꯩꯇ ꯉꯥꯏꯍꯥꯛ ꯂꯩꯇ ꯏꯃꯥꯅ ꯁꯨꯝ ꯌꯦꯛꯈꯥꯏꯕ ꯊꯨꯒꯥꯏꯕꯗꯣ ꯑꯗꯨ ꯇꯧꯔꯤꯕꯗꯣ ꯏꯃꯥ ꯋꯥꯅꯕꯅꯤ꯫ ꯏꯃꯨꯡꯁꯤꯗ ꯂꯩꯔꯤꯕ ꯁꯤꯡꯁꯤ ꯉꯁꯤꯗꯤꯅꯦ ꯄꯨꯂꯞ ꯂꯣꯏꯁꯤꯜꯂꯒꯦ ꯏꯃꯥ꯫" ꯕꯤꯅꯥ, "ꯌꯥꯔꯦ ꯍꯥꯏꯕꯅꯦ ꯃꯧ ꯅꯪꯕꯣ꯫ ꯏꯃꯨꯡꯁꯦ ꯁꯤꯖꯤꯟꯅꯅꯕ ꯄꯣꯠꯆꯩ ꯑꯃꯠꯇ ꯂꯩꯇꯕ ꯇꯥꯔꯦ꯫ ꯂꯣꯏꯅ ꯀꯥꯏꯔꯦ ꯍꯥꯏꯕꯅꯤ ꯃꯤ꯫" ꯀꯕꯣꯛꯂꯩ ꯆꯞ ꯂꯦꯞꯄꯤ, ꯑꯗꯨꯒ ꯃꯥꯏꯊꯣꯡ ꯑꯗꯨ ꯑꯁꯥꯎꯕꯒꯤ ꯃꯃꯤ ꯑꯃꯠꯇ ꯇꯥꯗ, "ꯏꯃꯥ, ꯈꯔꯗꯤ ꯌꯥꯡꯈꯥꯏ ꯊꯨꯒꯥꯏꯈ꯭ꯔꯦ꯫ ꯁꯤꯅ ꯌꯥꯔꯗ꯭ꯔꯣ? ꯂꯦꯝꯍꯧꯔꯤꯕ ꯈꯔꯁꯤꯁꯨ?" ꯑꯁꯤ ꯍꯥꯏꯔꯒ ꯀꯕꯣꯛꯂꯩ ꯁꯤꯡꯖꯪ ꯑꯗꯣ ꯐꯠ ꯊꯥꯡꯒꯠꯂꯤ꯫ ꯕꯤꯅꯥ ꯏꯄꯥ ꯄꯥꯈꯠꯅ, "ꯌꯥꯔꯦ, ꯌꯥꯔꯦ, ꯈꯔ ꯂꯦꯝꯍꯧꯔꯤꯕꯁꯦ ꯑꯗꯨꯝ ꯂꯩꯖꯔꯁꯅꯨ꯫ ꯀꯔꯤꯅꯣ ꯑꯩꯕꯨ, ꯑꯁ, ꯀꯣꯛꯀ ꯉꯥꯎꯔꯤꯅꯦ ꯇꯧꯔꯤꯁꯦ꯫" ꯀꯕꯣꯛꯂꯩ ꯃꯊꯃꯣꯏꯗꯗꯤ ꯃꯅꯦꯝꯕꯨ ꯋꯥꯔꯧꯔꯤꯕꯅꯤ, ꯑꯗꯨꯕꯨ ꯃꯥꯏꯊꯣꯡꯗꯗꯤ ꯋꯥꯔꯧꯕꯒꯤ ꯃꯃꯤ ꯃꯆꯦꯠ ꯑꯃꯠꯇ ꯎꯠꯂꯝꯗ ꯃꯈꯣꯏꯒꯤ ꯀꯥꯔꯣꯝꯗ ꯆꯪꯈ꯭ꯔꯦ꯫ ꯅꯨꯃꯤꯗꯥꯡꯒꯤ ꯃꯇꯝꯅꯤ꯫ ꯀꯕꯣꯛꯂꯩ ꯆꯥꯛ ꯏꯁꯤꯡ ꯊꯣꯡꯕ ꯊꯣꯔꯛꯂꯤ꯫ ꯃꯥꯗꯤ ꯉꯁꯥꯏ ꯁꯤꯡꯖꯪ ꯄꯥꯏꯔꯒ ꯍꯥꯏꯒꯠ ꯍꯩꯗ ꯄꯣꯠꯆꯩꯁꯤꯡ ꯑꯗꯨ ꯌꯥꯡꯈꯥꯏꯔꯨꯕꯒꯤ ꯁꯛꯌꯦꯡ ꯑꯗꯨ ꯂꯣꯏꯅ ꯊꯤꯟꯗꯣꯛꯂꯤ꯫ ꯁꯣꯝꯗꯅ ꯕꯤꯅꯥ ꯃꯄꯨꯔꯣꯏꯕꯗ ꯍꯥꯏꯔꯤ, "ꯃꯣꯏ ꯕꯥꯖꯤ, ꯅꯃꯧ ꯅꯨꯄꯤꯁꯦ ꯀꯔꯤ ꯂꯥꯏꯅꯕꯨ ꯁꯥꯔꯛꯄꯅꯣ ꯈꯪꯗꯦ꯫ ꯑꯩꯅ ꯑꯁꯨꯛ ꯊꯤꯅ ꯊꯤꯅ ꯆꯩꯔꯤꯕ ꯉꯥꯡꯂꯤꯕ ꯃꯌꯥꯝꯁꯤ ꯃꯅꯥꯁꯤꯗ ꯇꯥꯗꯕ꯭ꯔꯥ ꯈꯪꯗꯦ꯫ ꯅꯣꯡꯃꯇ ꯐꯥꯎ ꯁꯥꯎꯗꯦꯅꯦ꯫ ꯑꯩ ꯑꯗꯨꯝ ꯈꯗꯥꯡ ꯑꯁꯤ ꯁꯣꯛꯊꯔꯦ ꯍꯥꯏ ꯋꯥꯅꯤ꯫" ꯃꯄꯨꯔꯣꯏꯕꯅ, "ꯃꯃꯥ, ꯃꯤꯌꯥꯝꯅ ꯅꯪꯒꯤ ꯑꯩꯒꯤ ꯏꯃꯧꯁꯤ ꯁꯅꯥꯅꯤ ꯍꯥꯏꯔꯤꯕꯁꯤ ꯁꯅꯥꯅꯤꯅꯦ꯫ ꯑꯔꯪꯕ ꯁꯅꯥ ꯈꯛꯇ ꯅꯠꯇꯦ꯫ ꯍꯥ, ꯃꯃꯥ, ꯑꯩꯁꯨ ꯅꯪꯒꯤ ꯅꯇꯧꯁꯤ ꯁꯨꯝ ꯌꯦꯡꯂꯤꯕꯅꯤ꯫ ꯑꯗꯣ ꯍꯧꯖꯤꯛꯇꯤ ꯅꯪ ꯑꯣꯏꯅ ꯃꯥꯏꯊꯤꯔꯕ꯭ꯔꯣ? ꯃꯤꯅ ꯅꯃꯧ ꯅꯨꯄꯤꯁꯦ ꯃꯒꯨꯜꯗ ꯁꯛꯇ ꯁꯣꯟꯅꯔꯤꯕ, ꯑꯗꯨꯒ ꯅꯪꯅꯗꯤ ꯃꯥꯕꯨ ꯀꯌꯥꯗ ꯎꯁꯤꯠꯇ꯭ꯔꯤꯕꯅꯣ? ꯃꯥꯅ ꯈꯨꯝꯗ꯭ꯔꯤꯕꯗꯣ ꯃꯥꯅ ꯄꯪꯕꯒꯤ ꯅꯠꯇꯦ, ꯅꯪꯒ ꯃꯥꯟꯅꯕ ꯇꯟꯕꯒꯤꯅꯤꯅꯦ꯫ ꯃꯤꯒꯤ ꯃꯃꯥꯡꯗ ꯈꯠꯅ ꯆꯩꯅꯕꯗꯣ ꯑꯗꯨ ꯏꯀꯥꯏꯕꯒꯤ ꯈꯥꯡꯕꯅꯤꯅꯦ꯫" ꯕꯤꯅꯥ, "ꯍꯦꯔꯥ ꯃꯣꯏ ꯕꯥꯖꯤ, ꯑꯩꯅ ꯍꯥꯏꯔꯤꯁꯦ ꯃꯥꯕꯨ ꯅꯨꯡꯁꯤꯕꯒꯤ, ꯌꯨꯝꯁꯤꯗ ꯂꯩꯍꯟꯅꯤꯡꯕꯒꯤ ꯍꯥꯏꯔꯤꯕꯅꯤ꯫ ꯃꯥꯅ ꯇꯧꯔꯤꯕ ꯊꯕꯛꯁꯦ ꯑꯁꯤ ꯇꯣꯛꯄꯗ ꯑꯩꯈꯣꯏꯕꯨ ꯆꯔꯥ ꯍꯦꯜꯂꯗ꯭ꯔꯣ?" "ꯆꯔꯥ ꯍꯦꯟꯒꯅꯤ ꯍꯥꯏꯕꯒꯤ ꯅꯠꯇꯦꯅꯦ ꯃꯃꯥ ꯅꯪꯕꯨ꯫ ꯅꯃꯧ ꯅꯨꯄꯤꯅ ꯇꯧꯔꯤꯕ ꯊꯕꯛꯁꯦ ꯅꯪ ꯑꯩꯅ ꯍꯦꯛꯇ ꯇꯧꯕ ꯉꯝꯕ ꯊꯕꯛ ꯅꯠꯇꯦꯅꯦ꯫ ꯂꯩꯔꯤꯕ ꯃꯐꯝꯁꯤꯅ ꯂꯣꯏꯖꯤꯡ ꯂꯣꯌꯥꯅ ꯑꯣꯏꯅ ꯇꯧꯕꯁꯤꯗ ꯀꯅꯥꯝꯇꯅ ꯈꯪꯕꯤꯗꯕꯒꯤ ꯋꯥꯅꯤ꯫ ꯑꯗꯨꯕꯨ ꯆꯝꯂꯕ ꯈꯨꯡꯒꯪ ꯂꯩꯀꯥꯏ ꯑꯁꯤꯒꯤ ꯃꯤꯌꯥꯝꯅꯗꯤ ꯅꯃꯧ ꯅꯨꯄꯤꯒꯤ ꯃꯒꯨꯟꯁꯤ ꯐꯖꯅ ꯈꯪꯂꯤꯗꯅ꯫" ꯕꯤꯅꯥ, "ꯑꯣ, ꯇꯣꯛꯄꯤꯔꯣ ꯌꯥꯔꯦ, ꯑꯩ ꯇꯥꯅꯤꯡꯗ꯭ꯔꯦ꯫ ꯃꯌꯨꯝ ꯄꯥꯜꯂꯒ ꯃꯆꯥ ꯄꯣꯛꯀꯅꯤ ꯍꯥꯏꯕꯁꯨ ꯈꯪꯗꯦ꯫ ꯍꯦꯛ ꯇꯧꯔꯒꯅꯦ ꯃꯤꯒꯤ ꯃꯤꯒꯤ, ꯂꯩꯀꯥꯏꯒꯤ ꯂꯩꯀꯥꯏꯒꯤ ꯍꯥꯏꯗꯅ ꯁꯨꯝ ꯇꯧꯔꯒ ꯂꯩꯔꯤꯁꯤꯕꯨ ꯎꯕꯤꯔꯦꯗꯅ꯫ ꯁꯨꯃꯥꯏꯅ ꯁꯨꯝ ꯇꯧꯔꯒ ꯂꯩꯔꯗꯤ ꯌꯨꯝꯁꯦ ꯑꯩꯈꯣꯏ ꯂꯩꯇ꯭ꯔꯕ ꯃꯇꯝꯗ ꯀꯔꯝꯅ ꯄꯥꯜꯍꯧꯗꯧꯔꯤꯒꯦ?" "ꯃꯃꯥ, ꯅꯪꯁꯦ ꯃꯄꯥꯟ ꯊꯣꯛꯇꯕꯅꯤꯅ ꯀꯔꯤꯃꯠꯇ ꯈꯪꯗ꯭ꯔꯦ꯫ ꯋꯥꯈꯜ ꯂꯧꯁꯤꯡ ꯂꯩꯕꯤ ꯅꯆꯥ ꯅꯃꯧꯅꯤ꯫ ꯃꯇꯥꯡ ꯃꯇꯝ ꯆꯥꯅꯅꯦ ꯅꯁꯨꯗꯣ ꯃꯔꯥꯏꯅ ꯎꯖꯔꯛꯀꯅꯤ꯫ ꯑꯗꯨꯒ ꯌꯨꯝꯁꯦ ꯇꯔꯥꯏ ꯇꯔꯥꯏ ꯍꯦꯛꯇꯅꯦ ꯆꯃꯣꯠ ꯆꯃꯣꯠ ꯄꯥꯜꯍꯧꯒꯗꯕ ꯅꯠꯇꯦꯅꯦ꯫" ꯅꯥꯀꯟ ꯑꯃꯔꯣꯝꯗꯅ ꯀꯕꯣꯛꯂꯩꯒꯤ ꯃꯇꯩ ꯃꯅꯥꯎ ꯑꯅꯤꯗꯨ ꯋꯥꯔꯤ ꯁꯥꯟꯅꯔꯤ꯫ "ꯅꯨꯄꯤ, ꯅꯪꯁꯨ ꯏꯃꯥꯅ ꯌꯥꯗꯕ ꯊꯕꯛꯁꯦ ꯈꯔꯗꯤ ꯂꯦꯞꯄꯨꯅꯦ꯫ ꯏꯃꯥꯁꯦ ꯑꯍꯜ ꯑꯣꯏꯁꯤꯜꯂꯛꯄꯁꯤꯗ ꯏꯃꯨꯡꯒꯤ ꯊꯕꯛ ꯇꯧꯕ ꯇꯜꯂ ꯃꯥꯜꯂꯦ꯫ ꯏꯁꯧ ꯌꯥꯝ ꯂꯥꯡꯉꯤ꯫" ꯀꯕꯣꯛꯂꯩ ꯇꯞꯅ, "ꯇꯥꯃꯣ, ꯑꯩꯅ ꯇꯧꯒꯦꯅ ꯇꯧꯕ꯭ꯔꯣ ꯁꯤꯕꯣ? ꯃꯤꯅ ꯑꯩꯕꯨ ꯑꯗꯨꯝ ꯀꯧꯕ ꯂꯥꯛꯏꯁꯦ ꯇꯥꯃꯣꯁꯨ ꯈꯪꯉꯤꯕ ꯅꯠꯇ꯭ꯔꯣ?" "ꯍꯣꯏ, ꯑꯗꯨꯕꯨꯗꯤ ꯆꯨꯝꯃꯤ꯫ ꯑꯗꯨꯗ ꯏꯃꯨꯡꯁꯦ ꯃꯍꯤ ꯂꯥꯡꯗꯕꯒꯤ ꯁꯔꯨꯛ ꯅꯪꯁꯦ ꯆꯠꯊꯣꯛꯇꯕꯅ ꯐꯒꯅꯤ ꯍꯥꯏꯅ ꯈꯜꯂꯤ꯫" "ꯇꯥꯃꯣ, ꯑꯩꯅ ꯉꯁꯤ ꯐꯥꯎꯕꯗ ꯇꯧꯔꯛꯂꯤꯕ ꯊꯕꯛ ꯑꯁꯦ ꯑꯔꯥꯟꯕ ꯑꯝꯇ ꯇꯧꯈꯤꯕ ꯅꯠꯇꯦ꯫ ꯑꯗꯨꯅ ꯇꯥꯃꯣꯅꯁꯨ ꯑꯩꯒꯤ ꯄꯨꯛꯅꯤꯡꯅꯅꯦ ꯅꯨꯡꯉꯥꯏꯔꯣꯏꯗꯕ ꯋꯥꯗꯣ ꯍꯥꯏꯕꯤꯔꯛꯀꯅꯨ꯫ ꯅꯪꯇꯅ ꯂꯦꯞꯄꯤꯌꯨ, ꯏꯃꯥꯒꯤꯗꯤ ꯑꯩꯅ ꯊꯣꯛꯄ ꯇꯧꯒꯦ꯫ ꯑꯗꯨꯒ ꯑꯩꯒꯤ ꯑꯣꯏꯅꯗꯤ ꯅꯨꯄꯤꯅꯅꯦ ꯌꯨꯝ ꯄꯥꯜꯂꯒ ꯆꯥꯛꯊꯣꯡ ꯐꯤꯁꯨ ꯇꯧꯗꯨꯅ ꯑꯃꯗꯤ ꯏꯃꯨꯡꯒꯤ ꯊꯕꯛ ꯃꯇꯠ ꯃꯇꯥ ꯈꯔ ꯇꯧꯔꯒ ꯄꯨꯟꯁꯤ ꯑꯁꯦ ꯂꯣꯏꯁꯤꯟꯈꯤꯕꯗꯗꯤ ꯍꯥꯏꯕ ꯋꯥꯈꯜꯗꯨꯗꯤ ꯄꯥꯝꯖꯗꯦ꯫" ꯕꯤꯅꯥ ꯂꯝꯌꯥꯏꯗ ꯂꯦꯞꯂꯒ ꯍꯥꯏꯔꯛꯏ, "ꯃꯧ, ꯅꯪꯕꯨ ꯆꯥꯛꯁꯦ ꯑꯃꯨꯛꯇ ꯊꯣꯡꯉꯨ ꯂꯥꯎꯅꯦ꯫ ꯑꯩꯕꯨ ꯆꯥꯛ ꯂꯥꯝꯃꯤꯅꯦꯍꯦ꯫" ꯀꯕꯣꯛꯂꯩꯁꯨ ꯋꯥꯔꯤ ꯁꯨꯝ ꯁꯥꯟꯅꯔꯝꯕꯗꯒꯤ ꯃꯅꯦꯝꯕꯣꯛꯅ ꯍꯥꯏꯔꯛꯄꯗꯨ ꯇꯥꯔꯗꯨꯅ ꯈꯨꯝꯂꯛꯏ, "ꯏꯃꯥ, ꯑꯩ ꯈꯨꯠꯁꯦ ꯉꯁꯥꯏ ꯁꯤꯡꯖꯪ ꯍꯥꯏꯒꯠꯂꯨꯕꯗꯒꯤ ꯈꯨꯗꯥꯡ ꯑꯁꯦ ꯁꯣꯛꯊꯔꯦ꯫ ꯆꯐꯨ ꯌꯥꯟ ꯊꯥꯡꯒꯠꯄꯗꯣ ꯉꯝꯂꯔꯣꯏ꯫ ꯑꯗꯨꯅ ꯆꯥꯛꯇꯣ ꯏꯃꯥꯅ ꯑꯗꯨꯝ ꯊꯣꯡꯒꯦꯔꯥ, ꯅꯆꯥꯅꯨꯄꯥꯅ ꯊꯣꯡꯒꯦꯔꯥ, ꯁꯤꯟꯅꯔꯒ ꯈꯔ ꯊꯣꯡꯕꯤꯔꯣ꯫" ꯕꯤꯅꯥꯗꯣ ꯈꯔ ꯏꯪꯊꯔꯨꯔꯕꯅꯤ꯫ ꯑꯗꯨꯕꯨ ꯃꯃꯧ ꯅꯨꯄꯤꯒꯤ ꯋꯥꯍꯩ ꯑꯗꯨ ꯇꯥꯕꯗ ꯈꯪꯁꯥꯎ ꯑꯃꯨꯛ ꯁꯥꯎꯅꯤꯡꯕ ꯐꯥꯎꯔꯛꯂꯗꯨꯅ ꯁꯠ ꯍꯥꯏꯔꯛꯏ, "ꯑꯣ, ꯅꯪꯗꯤ ꯊꯕꯛꯇꯣ ꯁꯨꯅꯤꯡꯉꯥꯏ ꯂꯩꯇ꯭ꯔꯕꯅꯤꯅ ꯏꯃꯨꯡꯒꯤ ꯄꯣꯠꯆꯩꯁꯤꯡꯁꯦ ꯊꯨꯒꯥꯏ ꯌꯥꯡꯈꯥꯏꯕ ꯇꯧꯔꯤꯕ ꯑꯣꯏꯔꯦ꯫ ꯑꯗꯨꯒ ꯍꯧꯖꯤꯛꯅ ꯆꯥꯛ ꯊꯣꯡꯕ ꯉꯝꯂꯔꯣꯏ ꯀꯥꯏꯅ꯫ ꯑꯩꯗꯤꯅꯦ ꯈꯣꯏꯗꯧꯁꯦ ꯑꯣꯟꯊꯣꯛꯅ ꯁꯥꯎꯅꯤꯡꯉꯤꯗꯀꯣ꯫" ꯀꯕꯣꯛꯂꯩ, "ꯏꯃꯥ, ꯑꯩꯅ ꯁꯨꯝ ꯈꯨꯝꯗꯕꯁꯦ ꯏꯃꯥꯒꯤ ꯊꯃꯣꯏꯗ ꯏꯄꯦꯟ ꯄꯦꯟꯗ꯭ꯔꯕ ꯃꯥꯜꯂꯦ꯫ ꯉꯁꯤꯗꯤ ꯋꯥꯍꯩ ꯈꯔ ꯍꯪꯒꯠꯅ ꯈꯨꯝꯖꯔꯒꯦ꯫" ꯋꯥꯗꯣ ꯍꯥꯏꯔꯒ ꯃꯈꯥ ꯑꯃꯨꯛ ꯇꯥꯔꯛꯏ, "ꯏꯃꯥ, ꯑꯩꯅ ꯄꯣꯠ ꯆꯩ ꯊꯨꯒꯥꯏꯔꯤꯗꯨꯗꯤꯅꯦ, ꯏꯃꯥꯒꯤ ꯃꯇꯦꯡ ꯄꯥꯡꯕꯅꯤ꯫ ꯊꯕꯛ ꯁꯨꯅꯤꯡꯉꯥꯏ ꯂꯩꯇꯕꯒꯤꯅꯦ ꯅꯠꯇꯦ, ꯏꯃꯥ꯫" ꯕꯤꯅꯥꯗꯣ ꯌꯥꯝꯅꯗꯤ ꯁꯥꯎꯅꯤꯡꯂꯕꯅꯤ, ꯑꯗꯨꯕꯨ ꯃꯍꯥꯛꯁꯨ ꯐꯥꯊꯔꯒ ꯃꯃꯧ ꯅꯨꯄꯤꯒ ꯑꯣꯟꯁꯤꯟꯅꯔꯨꯗꯅ ꯀꯩꯗꯧꯅꯔꯨꯅꯤ ꯈꯟꯗꯣꯛꯂꯕ꯭ꯔꯥ ꯀꯩꯅꯣ, ꯇꯨꯃꯤꯟꯅ ꯆꯥꯛꯈꯨꯝꯗ ꯆꯪꯈꯤꯔꯝꯃꯤ꯫ ꯄꯨꯟꯁꯤꯕ, ꯆꯥꯛꯁꯤ ꯅꯪ ꯈꯔ ꯊꯣꯡꯉꯨꯆꯣ ꯌꯥꯗ꯭ꯔꯣ? ꯏꯃꯥꯁꯦ ꯑꯃꯨꯛ ꯁꯥꯎꯔꯝꯂꯅꯤ꯫" ꯀꯕꯣꯛꯂꯩꯅ, "ꯑꯁꯦꯡꯕꯒꯤꯁꯨꯅꯦ ꯇꯥꯃꯣ, ꯉꯁꯥꯏ ꯑꯩꯒꯤ ꯈꯨꯠꯁꯦ ꯁꯤꯡꯖꯪ ꯄꯥꯏꯔꯒ ꯄꯣꯠꯆꯩ ꯊꯨꯒꯥꯏꯔꯨꯕꯒꯤꯅꯦ꯫ ꯑꯗꯨꯗ ꯈꯨꯗꯥꯡ ꯑꯁꯦ ꯂꯣꯏꯅ ꯁꯤꯊꯔꯦ꯫ ꯑꯗꯨꯅ ꯇꯥꯃꯣ ꯑꯩꯅ ꯊꯣꯡꯕꯤꯔꯨꯔꯒꯦꯔꯥ?" ꯄꯨꯟꯁꯤꯕ, "ꯅꯪꯁꯨ ꯏꯃꯥꯒ ꯆꯞ ꯍꯦꯛ ꯃꯥꯟꯅꯩꯍꯦ꯫" ꯀꯕꯣꯛꯂꯩ, "ꯅꯣꯡ ꯐꯥꯗꯣꯛꯁꯨ ꯃꯤꯒꯤ ꯃꯒꯨꯜꯁꯦ ꯈꯔ ꯈꯔ ꯈꯪꯍꯟꯕ ꯐꯩ꯫ ꯑꯗꯨꯅ ꯇꯧꯕꯅꯤ꯫ ꯀꯩꯗꯧꯔꯒꯦ? ꯃꯤꯁꯦ ꯋꯥ ꯌꯥꯝꯅ ꯉꯥꯡꯕꯒꯤ ꯃꯊꯧ ꯇꯥꯗꯦ꯫ ꯑꯗꯨꯅ ꯑꯩꯒꯤ ꯑꯄꯥꯝꯕꯗꯣ ꯏꯊꯧꯅ ꯎꯠꯄꯅꯤ꯫" ꯕꯤꯅꯥꯁꯨ ꯆꯥꯛꯇꯣ ꯊꯣꯡꯕ ꯆꯪꯈꯤꯔꯝꯃꯤ꯫ ꯃꯆꯥꯅꯨꯄꯥ ꯄꯨꯟꯁꯤꯗꯨ ꯆꯪꯂꯛꯇꯨꯅ ꯃꯃꯥ ꯃꯆꯥ ꯄꯨꯟꯅ ꯆꯥꯛꯇꯨ ꯊꯣꯡꯃꯤꯟꯅꯈ꯭ꯔꯤ꯫ ꯑꯁꯨꯝꯅ ꯅꯨꯃꯤꯠꯇꯣ ꯍꯧꯈ꯭ꯔꯤ꯫ ꯃꯊꯪꯒꯤ ꯅꯨꯃꯤꯠꯅꯤ꯫ ꯀꯕꯣꯛꯂꯩꯅ ꯐꯤꯁꯥ ꯂꯣꯟꯁꯥ ꯑꯃꯗꯤ ꯃꯨꯀꯥ ꯇꯤꯟ ꯌꯣꯛꯍꯟꯗꯨꯅ ꯌꯦꯟ, ꯉꯥꯅꯨ, ꯁꯥ ꯁꯟ, ꯑꯣꯛꯅꯆꯤꯡꯕ ꯂꯣꯏꯍꯟꯗꯨꯅ ꯅꯨꯄꯥ ꯃꯆꯥ, ꯂꯩꯁꯥꯕꯤ ꯃꯆꯥ ꯃꯌꯥꯝ ꯑꯗꯨ ꯃꯁꯥꯅ ꯃꯁꯥꯕꯨ ꯊꯕꯛ ꯄꯤꯖꯗꯨꯅ ꯃꯤꯄꯥꯜ ꯇꯥꯡꯗꯅ ꯍꯤꯡꯅꯕꯒꯤꯗꯃꯛ ꯁꯦꯜ ꯂꯥꯛꯐꯝ ꯂꯝꯕꯤ ꯌꯣꯛꯈꯠꯄꯤꯔꯗꯨꯅ ꯃꯍꯩꯅ ꯉꯁꯤꯗꯤ ꯍꯥꯏꯔꯤꯕ ꯁꯤꯟꯐꯝꯁꯤꯡ ꯑꯗꯨ ꯍꯦꯟꯅ ꯈꯨꯃꯥꯡ ꯆꯥꯎꯁꯤꯜꯂꯛꯇꯨꯅ ꯀꯕꯣꯛꯂꯩꯒꯤꯗꯃꯛꯇ ꯌꯥꯝꯂꯕ ꯁꯦꯟꯐꯝ ꯀꯌꯥ ꯑꯃꯁꯨ ꯄꯤꯊꯔꯛꯂꯤ꯫ ꯃꯗꯨꯒꯤ ꯃꯍꯩꯇꯕꯨ ꯐꯪꯖꯒꯦ ꯈꯟꯗꯨꯅ ꯃꯇꯝ ꯑꯗꯨꯗ ꯀꯕꯣꯛꯂꯩꯅ ꯃꯅꯥꯗ ꯁꯤꯕ ꯁꯅꯥ, ꯃꯉꯛꯇ ꯁꯤꯕ ꯂꯤꯛ ꯐꯥꯎꯕ ꯀꯥꯏꯊꯣꯛꯂꯒ ꯀꯣꯠ ꯂꯩꯖꯗꯕꯤ ꯂꯩꯁꯥꯕꯤ ꯀꯌꯥꯁꯨ ꯀꯣꯠ ꯂꯩꯕꯤꯈꯤ꯫ ꯃꯗꯨꯗꯒꯤ ꯍꯦꯟꯗꯣꯔꯛꯇꯨꯅ ꯃꯥꯅ ꯑꯇꯣꯞꯄ ꯍꯤꯔꯝ ꯀꯌꯥꯗꯒꯤ ꯂꯥꯛꯄ ꯁꯦꯜ ꯑꯃꯗꯤ ꯃꯄꯨꯔꯣꯏꯕꯗꯒꯤ ꯈꯔ ꯂꯧꯔꯒ ꯊꯥꯗꯣꯛꯈꯤꯕ ꯃꯌꯥꯝ ꯑꯗꯨꯅ ꯃꯍꯩ ꯆꯥꯕ ꯍꯥꯏꯕꯗꯨ ꯑꯣꯏꯔꯛꯈꯤ꯫ ꯈꯨꯜꯒꯤ ꯄꯨꯈ꯭ꯔꯤ ꯑꯆꯧꯕꯗꯨꯁꯨ ꯉꯥ ꯃꯆꯥ ꯊꯥꯗꯗꯨꯅ ꯃꯆꯤꯟꯖꯥꯛ ꯐꯖꯅ ꯄꯤꯖꯔꯒ ꯑꯆꯧꯕ ꯉꯥꯌꯣꯛꯐꯝ ꯑꯃ ꯑꯣꯟꯊꯣꯔꯛꯇꯨꯅ ꯈꯨꯜ ꯂꯩꯀꯥꯏꯒꯤ ꯃꯤꯑꯣꯏ ꯀꯌꯥꯗꯤ ꯍꯦꯟꯅ ꯅꯨꯡꯉꯥꯏꯖꯕ ꯍꯥꯏꯕꯗꯨ ꯑꯣꯏꯔꯤ꯫ ꯑꯁꯨꯝꯅ ꯀꯕꯣꯛꯂꯩꯅ ꯃꯁꯥꯅ ꯇꯧꯖꯔꯤꯕ ꯑꯐꯕ ꯊꯕꯛ ꯃꯍꯩ ꯀꯣꯟꯅꯊꯪꯗꯗꯤ ꯀꯕꯣꯛꯂꯩꯒꯤ ꯃꯔꯝꯗ ꯃꯤꯅ ꯋꯥꯔꯤꯅꯕ ꯍꯧꯔꯛꯂꯝꯃꯤ꯫ ꯑꯗꯨꯕꯨ ꯕꯤꯅꯥꯗꯤ ꯍꯧꯖꯤꯛꯁꯨ ꯋꯥꯈꯜꯗꯨ ꯒ꯭ꯌꯥꯟ ꯏꯇꯥ ꯇꯥꯗꯕꯒꯨꯝꯅ ꯇꯧꯔꯤ꯫ ꯃꯤꯅ ꯃꯤꯡꯆꯠ ꯐꯪꯅꯤꯡꯉꯤꯁꯤ ꯐꯪꯅꯤꯡꯉꯦ ꯍꯥꯏꯗꯨꯅ ꯍꯦꯛꯇ ꯐꯪꯕ ꯌꯥꯕꯒꯤ ꯃꯑꯣꯡꯗ ꯀꯩꯁꯨ ꯂꯩꯇꯅ ꯈꯜꯂꯤ꯫ ꯅꯣꯡꯃꯒꯤ ꯅꯨꯃꯤꯠ ꯑꯃꯗ ꯕꯤꯅꯥ ꯂꯩꯀꯥꯏꯒꯤ ꯕꯣꯔꯥ ꯆꯥ ꯆꯥꯐꯝ ꯑꯃꯗ ꯐꯝꯗꯨꯅ ꯃꯥꯒ ꯆꯍꯤ ꯂꯦꯡꯒꯥ ꯑꯣꯏꯒꯗꯕ ꯑꯍꯜ ꯑꯣꯏꯔꯞ ꯇꯧꯔꯕꯤ ꯅꯨꯄꯤ ꯑꯍꯨꯝ ꯃꯔꯤꯒ ꯆꯥ ꯊꯛꯂꯤ꯫ ꯃꯇꯝ ꯑꯗꯨꯗ ꯅꯨꯄꯤ ꯑꯃꯅ ꯑꯁꯨꯝꯅ ꯍꯥꯏꯔꯛꯏ, "ꯕꯤꯅꯥ, ꯅꯪꯗꯤ ꯅꯔꯥꯏꯕꯛꯁꯦ ꯑꯣꯟꯊꯣꯛꯅ ꯐꯈ꯭ꯔꯦꯗ꯫ ꯑꯩꯒꯤ ꯏꯃꯧꯁꯤꯡꯁꯦ ꯅꯪꯒꯤ ꯅꯃꯧ ꯅꯨꯄꯤꯗꯧꯅ ꯇꯧꯕ ꯑꯃꯠꯇꯕꯨ ꯌꯥꯎꯗꯦ꯫ ꯑꯣꯟꯊꯣꯛꯅ ꯀꯂꯛꯆꯈ꯭ꯔꯦꯗ꯫" ꯕꯤꯅꯥ ꯁꯥꯎꯔꯞꯅ, "ꯍꯣ, ꯑꯗꯨ ꯑꯣꯏꯔꯒꯅ ꯑꯩꯒꯤ ꯏꯃꯧ ꯅꯨꯄꯤꯁꯦ ꯅꯆꯥꯅꯨꯄꯥꯗꯣ ꯑꯃꯨꯛ ꯂꯧꯍꯜꯂꯨ꯫" ꯅꯨꯄꯤ ꯑꯃꯅ, "ꯕꯤꯅꯥ, ꯀꯔꯤꯅꯣꯅꯦ ꯅꯪꯒꯤ ꯅꯃꯧꯗꯣ? ꯐꯕꯒꯤ ꯅꯠꯇ꯭ꯔꯣ ꯃꯥꯅ ꯑꯁꯨꯃꯥꯏꯅ ꯍꯥꯏꯔꯤꯁꯦ?" ꯕꯤꯅꯥ, "ꯐꯔꯦ, ꯌꯥꯝ ꯐꯔꯦ꯫ ꯍꯣ, ꯁꯦ ꯁꯦ, ꯅꯣꯏꯗꯗꯤꯅꯦ ꯐꯕꯒꯤ ꯋꯥꯅꯤ, ꯏꯃꯨꯡꯗꯗꯤ ꯄꯨꯔꯥ ꯍꯤꯡꯆꯥꯕꯤ꯫" "ꯏꯃꯥ ꯏꯄꯦꯝꯃ, ꯏꯃꯥ ꯏꯄꯦꯝꯃ, ꯀꯔꯤꯅꯣ ꯃꯥꯅ ꯇꯧꯕꯗꯨꯕꯣ? ꯁꯤꯡꯖꯪ ꯑꯃ ꯄꯥꯏꯔꯒ ꯏꯃꯨꯡꯒꯤ ꯄꯣꯠꯆꯩꯁꯤꯡꯗꯣ ꯂꯣꯏꯅ ꯍꯦꯛ ꯌꯥꯟꯈꯥꯏꯔꯤꯕꯅꯤ꯫ ꯆꯤꯟꯁꯤꯅꯅꯦ ꯍꯥꯏꯗꯣꯛꯇꯕꯒꯤ ꯋꯥꯅꯤ ꯑꯩꯗꯤ꯫ ꯑꯩꯗꯤꯅꯦ ꯑꯩꯉꯣꯟꯗꯕꯨ ꯌꯥꯜꯂꯛꯀꯗ꯭ꯔꯅ ꯄꯥꯈꯠꯂꯨꯔꯕꯅꯤꯅꯦ꯫" ꯅꯨꯄꯤ ꯑꯃꯅ ꯑꯃꯨꯛ ꯍꯥꯏꯔꯛꯏ, "ꯍꯦ ꯔꯥꯕꯤꯅꯥ, ꯑꯣꯏꯗꯕ ꯋꯥ ꯉꯥꯡꯒꯅꯨ꯫ ꯃꯤꯒꯤꯗꯤ ꯃꯆꯥ ꯃꯃꯧ ꯐꯩ ꯍꯥꯏꯔꯒ ꯍꯔꯥꯎꯅꯩ, ꯑꯗꯨꯒ ꯅꯪꯗꯤ ꯁꯥꯎꯕꯨ ꯁꯥꯎꯔꯛꯏ ꯀꯩꯅꯣ?" ꯕꯤꯅꯥ, "ꯍꯣ, ꯁꯥꯎꯋꯦ, ꯑꯩꯗꯤ ꯁꯥꯎꯋꯦ꯫ ꯅꯣꯏ ꯅꯣꯏꯒꯤꯅꯦ, ꯅꯃꯧꯗꯤ ꯃꯌꯨꯝꯗ ꯂꯦꯡꯗꯅ ꯂꯩꯕꯅꯤꯗꯣ꯫ ꯑꯩꯈꯣꯏꯒꯤ ꯏꯃꯧꯁꯤꯗꯤꯅꯦ, ꯑꯩꯅ ꯃꯧ ꯑꯣꯏꯗꯨꯅꯅꯦ ꯂꯩꯔꯦꯗꯣ꯫ ꯆꯥꯛꯊꯣꯡ ꯐꯤꯖꯨ ꯇꯧꯗꯨꯅ ꯍꯅꯨꯊꯪ ꯑꯁꯤꯗ ꯃꯥꯒꯤ ꯁꯦꯕꯥ ꯑꯣꯏꯅ ꯇꯧꯔ ꯂꯩꯔꯦ꯫" "ꯂꯣꯏꯔꯦꯍꯦ ꯕꯤꯅꯥ ꯏꯕꯦꯝꯃ, ꯅꯪꯒꯤ ꯅꯃꯧ ꯅꯨꯄꯤꯁꯦ ꯁꯤꯗꯤ ꯌꯥꯝ ꯐꯔꯕꯅꯤ꯫ ꯑꯩꯈꯣꯏꯒꯤ ꯏꯃꯧꯁꯤꯡꯗꯨꯗꯤꯅꯦ, ꯑꯩꯈꯣꯏꯅ ꯋꯥ ꯂꯥꯡꯒ ꯍꯥꯏꯔꯨꯕ ꯑꯃꯠꯇ ꯌꯥꯕ ꯖꯥꯠ ꯅꯠꯇꯦ꯫ ꯃꯆꯤꯟꯁꯤꯡꯗꯣ ꯈꯨꯝꯒꯗꯕꯒꯤ ꯑꯃꯨꯛꯇꯣꯏꯕ ꯃꯌꯥꯗꯣ ꯃꯇꯤꯟꯅꯦ ꯄꯥꯏꯊꯣꯛꯇꯈꯩꯅꯤ ꯈꯨꯝꯃꯤꯁꯤ꯫ ꯑꯗꯨ ꯐꯥꯎꯕ ꯑꯩꯈꯣꯏꯗꯤ ꯁꯥꯎꯗ꯭ꯔꯦ꯫ ꯀꯩꯗꯧꯔꯨꯔꯕꯅꯣ ꯈꯟꯗꯣꯛꯂꯒꯅꯦ, ꯃꯥꯟꯅꯕꯤꯗꯦ꯫ ꯃꯣꯏ ꯃꯣꯏꯒꯤꯁꯨ ꯃꯇꯝ ꯂꯥꯛꯈꯤꯅꯤ ꯈꯟꯗꯨꯅ꯫ ꯑꯗꯣ ꯅꯪꯒꯤ ꯅꯃꯧ ꯑꯁꯤꯒꯨꯝꯕ ꯑꯣꯏꯔꯝꯂꯕꯗꯤꯅꯦ, ꯑꯩꯈꯣꯏꯗꯤ ꯂꯥꯏꯕꯛꯁꯦ ꯊꯝꯕꯥꯜ ꯁꯥꯠꯂꯕꯅꯤ꯫" ꯕꯤꯅꯥ ꯌꯥꯝ ꯁꯥꯎꯅ, "ꯍꯣ, ꯃꯥꯅ ꯇꯧꯔꯤꯁꯦ ꯊꯕꯛ ꯁꯨꯅꯤꯡꯗꯕꯒꯤꯅꯦ, ꯊꯧ ꯂꯩꯇꯕ ꯊꯧ ꯊꯤꯔꯤꯕ꯫ ꯈꯪꯉꯕ? ꯁꯤꯅꯦ ꯊꯧ ꯂꯩꯇꯕꯤ ꯍꯥꯏꯗꯣ꯫" "ꯌꯥꯔꯦ, ꯌꯥꯔꯦ ꯕꯤꯅꯥ, ꯑꯁꯨꯛ ꯐꯈ꯭ꯔꯕ ꯅꯃꯧꯁꯦ ꯐꯠꯇꯦ ꯍꯥꯏꯕ ꯉꯝꯂꯤꯕ ꯅꯪꯁꯦ ꯑꯉꯛꯄꯅꯤ꯫ ꯅꯃꯧ ꯅꯨꯄꯤꯅ ꯍꯣꯠꯅꯖꯔꯤꯁꯦ ꯀꯨꯏꯔꯔꯣꯏ ꯃꯍꯩ ꯆꯥꯔꯛꯀꯗꯕ꯫ ꯑꯗꯨꯗꯒꯗꯤꯅꯦ ꯑꯃꯨꯛ ꯍꯥꯏꯔꯛꯀꯅꯤ, 'ꯑꯍꯥ, ꯑꯩꯒꯤ ꯏꯃꯧꯗꯤ ꯁꯅꯥꯅꯤ ꯁꯅꯥꯅ'꯫ ꯑꯗꯨꯃꯥꯏꯅꯒ ꯅꯥꯄꯟ ꯇꯧꯔꯒ ꯍꯦꯛ ꯊꯣꯔꯛꯂꯕ ꯃꯇꯝꯗꯨꯗ ꯑꯩꯈꯣꯏꯅ ꯅꯪꯕꯨꯅꯦ ꯅꯔꯨ ꯀꯣꯛꯄ ꯇꯥꯕꯅꯤ꯫ ꯀꯔꯤ ꯊꯣꯛꯑꯦꯅ ꯉꯥꯡꯉꯤꯅꯣ ꯈꯪꯗꯦꯅꯦ꯫" ꯕꯤꯅꯥ ꯊꯛꯀꯦ ꯈꯜꯂꯝꯕ ꯊꯥꯡꯒꯠꯂꯤꯕ ꯆꯥ ꯒ꯭ꯂꯥꯁ ꯑꯗꯨ ꯃꯆꯤꯟ ꯌꯧꯗ꯭ꯔꯤꯉꯩ ꯃꯈꯥꯗ ꯁꯠ ꯊꯝꯂꯒ, "ꯊꯛꯑꯣꯏꯗꯦꯍꯦ ꯆꯥꯒ ꯑꯝꯇ, ꯈꯣꯏꯗꯧꯁꯦ ꯌꯥꯝ ꯁꯥꯎꯒꯠꯂꯦ꯫" ꯋꯥꯗꯣ ꯍꯥꯏꯔꯒ ꯕꯤꯅꯥ ꯐꯨꯛ ꯍꯧꯒꯠꯂꯦ꯫ ꯑꯗꯨꯒ, "ꯑꯩꯒꯤ ꯆꯥꯒꯤ ꯁꯦꯜꯁꯦ ꯀꯌꯥ ꯇꯥꯔꯒꯦ?" ꯆꯥ ꯌꯣꯜꯂꯤꯕ ꯅꯨꯄꯤ ꯑꯗꯨꯅ, "ꯌꯥꯔꯦ, ꯌꯥꯔꯦ, ꯁꯦꯜꯒ ꯄꯤꯔꯝꯃꯅꯨ꯫" ꯕꯤꯅꯥ ꯆꯠꯈ꯭ꯔꯕ ꯃꯇꯨꯡꯗ ꯂꯩꯍꯧꯔꯤꯕ ꯃꯌꯥꯝ ꯑꯗꯨꯅ ꯕꯤꯅꯥꯕꯨ ꯊꯤꯅ ꯊꯤꯅ ꯉꯥꯡꯅꯗꯨꯅ ꯂꯩꯍꯧꯏ꯫ ꯃꯇꯝ ꯈꯔꯒꯤ ꯃꯇꯨꯡꯗ ꯀꯕꯣꯛꯂꯩꯁꯨ ꯁꯦꯜ ꯊꯨꯝ ꯃꯔꯥꯡ ꯀꯥꯏꯅ ꯄꯥꯏꯔꯛꯇꯨꯅ ꯃꯈꯣꯏꯒꯤ ꯂꯩꯀꯥꯏꯗ ꯂꯩꯔꯤꯕ ꯈ꯭ꯋꯥꯏꯗꯒꯤ ꯋꯥꯕ ꯏꯃꯨꯡ ꯈꯜꯂꯒ ꯃꯇꯦꯡ ꯄꯥꯡꯂꯝꯃꯤ꯫ ꯄꯨꯟꯁꯤꯕꯁꯨ ꯃꯥꯒꯤ ꯅꯨꯄꯤꯅ ꯇꯧꯔꯤꯕ ꯊꯕꯛꯇꯨ ꯑꯐꯕ ꯉꯥꯛꯇꯅꯤꯅ ꯀꯔꯤꯃꯠꯇ ꯍꯥꯏꯔꯝꯗꯦ꯫ ꯑꯗꯨꯒꯤ ꯃꯇꯨꯡ ꯇꯥꯔꯛꯄꯗ ꯀꯕꯣꯛꯂꯩ ꯃꯤꯔꯣꯜꯂꯛꯂꯝꯃꯤ꯫ ꯃꯇꯝ ꯑꯗꯨꯗ ꯕꯤꯅꯥꯗꯨ ꯌꯥꯝ ꯍꯔꯥꯎꯅ ꯍꯥꯏꯔꯤ, "ꯏꯕꯨꯡꯉꯣ, ꯏꯃꯨꯡꯁꯤ ꯍꯥꯟꯅꯒꯨꯝꯅꯅꯦ ꯀꯣꯏꯆꯠ ꯆꯠꯍꯜꯂꯅꯨꯀꯣ꯫ ꯍꯧꯖꯤꯛꯇꯤ ꯌꯥꯝ ꯆꯦꯛꯁꯤꯟꯅ ꯂꯩꯒꯗꯕꯅꯤꯀꯣ꯫" "ꯍꯣꯏ, ꯏꯃꯥ꯫" ꯑꯁꯨꯝꯅ ꯃꯇꯝ ꯈꯔꯒꯤ ꯃꯇꯨꯡꯗ ꯀꯕꯣꯛꯂꯩ ꯃꯆꯥꯅꯨꯄꯥ ꯉꯥꯛꯇ ꯐꯩꯕꯣꯛ ꯑꯅꯤ ꯄꯣꯛꯂꯝꯃꯤ꯫ ꯃꯆꯥꯅꯨꯄꯥ ꯑꯅꯤꯗꯨꯒꯤ ꯃꯃꯤꯡꯁꯨ ꯑꯃꯅ ꯇꯥꯏꯕꯪꯉꯥꯟꯕ ꯀꯧꯔꯝꯃꯤ, ꯑꯗꯨꯒ ꯑꯃꯅ ꯀꯣꯔꯧꯉꯥꯟꯕ ꯀꯧꯔꯝꯃꯤ꯫ ꯇꯥꯏꯕꯪꯉꯥꯟꯕꯒ ꯀꯣꯔꯧꯉꯥꯟꯕꯒ ꯑꯅꯤ ꯑꯁꯤ ꯐꯥꯏꯕꯣꯛ ꯑꯣꯏꯖꯔꯕꯁꯨ ꯃꯁꯛꯇꯤ ꯃꯥꯟꯅꯔꯝꯗꯦ꯫ ꯑꯃꯅ ꯀꯨꯆꯨ ꯄꯥꯜꯂꯤ, ꯑꯃꯅ ꯀꯨꯆꯨ ꯃꯨꯏ꯫ ꯃꯔꯥꯁꯤ ꯃꯒꯨꯜꯗꯤ ꯂꯣꯏꯅ ꯂꯩ꯫ ꯃꯆꯤꯟ ꯆꯠꯄ ꯃꯤꯒꯤ ꯃꯆꯥ ꯑꯣꯏꯔꯨꯕꯅ ꯈꯪꯗꯦ, ꯃꯆꯥꯅꯨꯄꯥ ꯐꯥꯏꯕꯣꯛ ꯑꯅꯤꯗꯣ ꯃꯈꯣꯡ ꯂꯩꯕꯥꯛ ꯇꯥꯒꯦ ꯐꯪꯗ꯭ꯔꯤ꯫ ꯑꯃꯅ ꯑꯃꯨꯛ ꯂꯧꯈꯤ, ꯑꯃꯅ ꯑꯃꯨꯛ ꯄꯨꯈꯤꯅꯤ꯫ ꯑꯅꯤꯃꯛ ꯑꯃꯠꯇ ꯃꯃꯥꯒꯤ ꯃꯅꯥꯛꯇ ꯂꯩꯕ ꯁꯪꯗꯦ꯫ ꯑꯗꯨꯒ ꯀꯕꯣꯛꯂꯩꯅ ꯍꯥꯏꯖꯗꯨꯅ ꯃꯇꯝ ꯑꯃꯗ ꯑꯉꯝ ꯑꯊꯧꯁꯤꯡꯒꯤ ꯈꯨꯠꯊꯥꯡꯗꯒꯤ ꯂꯧꯈꯤꯕ ꯁꯦꯜꯁꯤꯡꯗꯨꯁꯨ ꯊꯥ ꯊꯥꯒꯤ ꯇꯞꯅ ꯇꯞꯅ ꯁꯤꯡꯒꯠꯇꯨꯅ ꯂꯥꯛꯄꯅ ꯁꯦꯜꯗꯨ ꯁꯤꯡꯕ ꯂꯣꯏꯒꯗꯕ ꯌꯥꯝꯅ ꯌꯥꯝꯗ꯭ꯔꯤ꯫ ꯑꯗꯨꯅ ꯃꯍꯥꯛꯅ ꯐꯪꯂꯤꯕ ꯁꯦꯜꯁꯤꯡ ꯑꯗꯨꯗꯒꯤ ꯄꯨꯂꯞ ꯁꯤꯡꯗꯣꯛꯈ꯭ꯔꯒ ꯉꯁꯤꯗꯤ ꯃꯤꯒꯤ ꯃꯔꯜꯁꯨ ꯇꯣꯟꯗ꯭ꯔꯤ꯫ ꯑꯁꯨꯝꯅ ꯇꯞꯅ ꯇꯞꯅ ꯍꯣꯠꯅꯔꯛꯄꯅ ꯆꯍꯤ ꯈꯔꯒꯤ ꯃꯇꯨꯡꯗ ꯀꯕꯣꯛꯂꯩꯒ ꯄꯨꯟꯁꯤꯕꯒꯗꯨ ꯃꯆꯥꯁꯤꯡꯅ ꯄꯤꯛꯂꯤꯉꯩ ꯃꯈꯣꯏꯒꯤ ꯍꯥꯟꯅꯒꯤ ꯌꯨꯝ ꯑꯗꯨ ꯁꯤꯗꯣꯛꯂꯒ ꯑꯅꯧꯕ ꯌꯨꯝ ꯑꯃꯁꯨ ꯁꯥꯔꯝꯃꯤ꯫ ꯑꯗꯨꯒ ꯃꯆꯥꯅꯨꯄꯥ ꯑꯅꯤꯗꯨꯁꯨ ꯑꯉꯥꯡ ꯃꯇꯤꯛ ꯅꯠꯇꯅ ꯅꯤꯡꯉꯥꯏꯒ ꯑꯃꯠꯇ ꯇꯧꯖꯗꯦ, ꯃꯕꯨꯛ ꯌꯥꯝꯅ ꯐꯔꯝꯃꯤ꯫ ꯑꯉꯥꯡꯁꯤꯡ ꯑꯗꯨꯅ ꯃꯃꯥ ꯃꯄꯥꯗ ꯀꯌꯥ ꯌꯦꯠꯇ꯭ꯔꯕꯅꯤꯅ ꯃꯇꯩ ꯃꯅꯥꯎ ꯑꯅꯤ ꯑꯗꯨ ꯊꯕꯛ ꯑꯃ ꯇꯧꯕ ꯃꯇꯝꯗ ꯀꯨꯞꯅ ꯇꯥꯟꯅꯔꯒ ꯇꯧꯔꯝꯃꯤ꯫ ꯕꯤꯅꯥ ꯃꯄꯨꯔꯣꯏꯕꯗ ꯍꯥꯏꯔꯤ, "ꯃꯣꯏꯕꯥꯖꯤ, ꯑꯩꯒꯤꯗꯤ ꯍꯧꯖꯤꯛꯇꯗ ꯏꯀꯥꯏꯔꯛꯄꯒꯨꯝ ꯐꯥꯎꯔꯛꯏ꯫" "ꯅꯪꯗꯤ ꯌꯥꯝ ꯏꯀꯥꯏꯔꯛꯈꯤꯅꯤ, ꯈꯔꯗꯒ ꯅꯠꯇꯦꯀꯣ꯫ ꯍꯥ, ꯃꯤꯅ ꯇꯧꯕ ꯊꯕꯛꯇꯅꯦ ꯁꯤꯡꯊꯥꯅꯗꯕꯒꯤ ꯍꯩꯅꯕꯤꯗꯣ ꯊꯥꯗꯣꯛꯑꯣ꯫ ꯅꯪꯅꯅꯦ ꯆꯩꯅ ꯆꯩꯅ ꯅꯃꯧ ꯅꯨꯄꯤꯁꯤꯅꯅꯦ ꯍꯟꯕ ꯂꯩꯇꯅꯅꯦ ꯍꯣꯠꯅꯈꯤꯕꯗꯨꯒꯤ ꯃꯍꯩ ꯅꯠꯇ꯭ꯔꯣ ꯉꯁꯤ ꯐꯪꯂꯤꯕꯁꯦ?" ꯕꯤꯅꯥ, "ꯑꯆꯨꯝꯕꯅꯤ ꯃꯣꯏꯕꯥꯖꯤ꯫ ꯑꯩꯁꯦ ꯋꯥꯈꯜ ꯌꯥꯝꯅ ꯊꯦꯜꯂꯤ꯫ ꯑꯩ ꯁꯨꯝꯅ ꯈꯟꯖꯜꯂꯨꯔꯒ ꯆꯥꯛꯈꯨꯝꯗ ꯆꯥꯛ ꯆꯥꯕ ꯐꯥꯎꯕ ꯆꯥꯕ ꯇꯜꯂꯕꯅꯤ꯫ ꯅꯃꯧ ꯅꯨꯄꯤ ꯎꯈꯤꯅꯤ ꯈꯟꯕꯗ ꯑꯣꯟꯊꯣꯛꯅ ꯏꯀꯥꯏꯖꯈ꯭ꯔꯦꯗ꯫" ꯕꯤꯅꯥꯒꯤ ꯃꯄꯨꯔꯣꯏꯕ ꯅꯣꯛꯂꯒ, "ꯃꯃꯥ, ꯅꯪꯁꯦ ꯑꯉꯥꯡ ꯃꯆꯥ ꯁꯨꯝ ꯑꯣꯟꯊꯣꯔꯛꯂꯦꯗꯅ꯫" ꯕꯤꯅꯥ ꯑꯃꯨꯛꯁꯨ ꯍꯥꯏꯔꯛꯂꯦ, "ꯑꯗꯨꯗ ꯅꯠꯇꯦꯗ ꯃꯣꯏꯕꯥꯖꯤ꯫ ꯑꯗꯨꯕꯨ ꯑꯋꯥꯡ ꯂꯩꯀꯥꯏꯒꯤꯅꯦ, ꯀꯦꯇꯨꯀꯤ, ꯄꯨꯔꯅꯤꯃꯥ ꯍꯣꯏ, ꯃꯈꯣꯏ ꯑꯅꯤꯁꯦ ꯎꯅꯤ ꯈꯜꯂꯨꯕꯗ ꯂꯝꯖꯥꯎꯗꯒ ꯊꯣꯛꯀꯗꯕ ꯇꯜꯂꯤ꯫ ꯑꯗꯨꯅ ꯑꯃꯨꯛ ꯀꯩꯗꯧꯔꯕ?" "ꯍꯣ, ꯑꯗꯨꯕꯨꯔꯣ, ꯑꯩꯒꯤ ꯏꯃꯨꯡꯒꯤ ꯃꯔꯝꯗ ꯃꯣꯏꯅꯅꯦ ꯌꯥꯝꯅ ꯀꯂꯛꯅ ꯁꯣꯟꯅꯔꯛꯄ꯫ ꯑꯗꯨꯗꯅ ꯑꯩꯗꯤ ꯑꯗꯨꯝ ꯁꯦꯒꯥꯏꯒꯜꯂꯤꯗꯅ, ꯑꯗꯨꯅ ꯃꯣꯏꯗꯨꯁꯨꯅꯦ ꯁꯦꯒꯥꯏꯂꯨꯔꯕꯅꯤ꯫ ꯑꯁ, ꯑꯩꯅꯦ ꯁꯨꯝ ꯏꯀꯥꯏꯔꯦꯗ꯫ ꯍꯨ ꯂꯤꯛꯂꯤ ꯑꯃ ꯊꯛꯆꯤꯜꯂꯒ ꯁꯤꯈ꯭ꯔꯁꯤꯔꯥ ꯈꯪꯗꯦꯗ ꯃꯣꯏꯕꯥꯖꯤ꯫" ꯃꯄꯨꯔꯣꯏꯕꯗꯨ ꯅꯣꯛꯂꯒ, "ꯍꯥ, ꯃꯃꯥ, ꯌꯥꯔꯦ, ꯌꯥꯔꯦ꯫ ꯍꯧꯖꯤꯛꯇꯤ ꯃꯤꯀꯞ ꯊꯣꯛꯂꯛꯄꯗ ꯉꯥꯏꯔꯤꯉꯩꯁꯤꯗ ꯑꯃꯨꯛ ꯂꯥꯟꯕꯤꯈꯤꯅꯨꯀꯣ꯫" ꯑꯁꯨꯝꯅ ꯀꯣꯟꯅꯊꯪ ꯑꯁꯤꯗ ꯕꯤꯅꯥꯁꯨ ꯒ꯭ꯌꯥꯟ ꯂꯥꯛꯇꯨꯅ ꯃꯃꯧ ꯅꯨꯄꯤꯅ ꯇꯧꯔꯤꯕ ꯊꯕꯛ ꯑꯁꯤ ꯊꯧ ꯂꯩꯇꯕꯒꯤ ꯅꯠꯇꯦ ꯍꯥꯏꯕꯁꯤ ꯈꯪꯂꯛꯈꯤ꯫ ꯑꯗꯨꯅ ꯍꯧꯖꯤꯛꯇꯤ ꯕꯤꯅꯥ ꯃꯁꯨ ꯅꯨꯄꯥ ꯑꯅꯤꯕꯨ ꯃꯃꯥ ꯃꯄꯥꯗ ꯑꯌꯦꯠ ꯑꯄꯟꯕ ꯂꯩꯅꯍꯟꯗ ꯃꯥꯅ ꯂꯧꯊꯣꯛꯄꯤꯗꯨꯅ ꯃꯃꯧ ꯅꯨꯄꯤꯅ ꯇꯧꯕ ꯊꯕꯛ ꯈꯨꯗꯤꯡꯃꯛꯇ ꯃꯈꯣꯏꯁꯨ ꯃꯇꯦꯡ ꯄꯥꯡꯁꯤꯟꯗꯨꯅ ꯍꯦꯟꯅ ꯍꯦꯟꯅ ꯆꯥꯎꯈꯠꯄ ꯈꯨꯡꯒꯪ ꯂꯩꯀꯥꯏ ꯑꯃꯗꯤ ꯃꯈꯣꯏꯒꯤ ꯏꯃꯨꯡ ꯑꯗꯣ ꯃꯤꯅ ꯃꯆꯤꯟ ꯆꯠꯄ ꯏꯃꯨꯡ ꯑꯃꯁꯨꯡ ꯑꯣꯏꯗꯨꯅ ꯅꯨꯡꯉꯥꯏꯅ ꯄꯥꯟꯈꯤꯔꯝꯃꯤ꯫ ꯃꯇꯥꯡ ꯑꯁꯤꯗ ꯋꯥꯔꯤ ꯑꯁꯤ ꯂꯣꯏꯖꯔꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯄꯨꯛꯆꯦꯜ ꯆꯥꯎꯅ ꯉꯥꯛꯄꯤꯌꯨ ꯍꯥꯏꯖꯔꯤ꯫